ꯑꯍꯥꯟꯕꯃꯛꯇꯗ ꯑꯩꯒꯤ ꯋꯥꯔꯤꯕꯨ ꯇꯥꯕꯤꯔꯤꯕ ꯃꯌꯥꯝꯕꯨ ꯏꯀꯥꯏ ꯈꯨꯝꯅꯕ ꯎꯠꯆꯔꯤ꯫ ꯃꯌꯥꯝꯅ ꯑꯩꯒꯤ ꯆꯦꯅꯦꯜꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕꯤꯔꯝꯃꯨ꯫ ꯉꯁꯤꯁꯨ ꯏꯕꯨꯡ ꯑꯃꯈꯛꯅ ꯋꯥꯔꯤ ꯑꯃ ꯊꯥꯕꯤꯔꯛꯏ꯫ ꯑꯩ ꯃꯌꯥꯝꯗ ꯈꯤꯇꯪ ꯁꯤꯌꯔ ꯇꯧꯖꯔꯛꯀꯦ꯫ ꯏꯕꯨꯡꯁꯤꯒꯤ ꯃꯥꯒꯤ ꯄꯨꯟꯁꯤꯗ, ꯄꯨꯟꯁꯤꯁꯤꯅ ꯍꯤꯡꯂꯤꯈꯩ ꯀꯥꯎꯕ ꯉꯝꯂꯣꯏꯗꯕꯤ ꯀꯅꯥꯒꯨꯝꯕꯤ ꯑꯃ ꯂꯩꯈꯤ ꯍꯥꯏ꯫ ꯃꯥꯒ ꯀꯃꯥꯏꯅ ꯊꯦꯡꯅꯈꯤꯕꯅꯣ ꯍꯥꯏꯕꯗ, ꯃꯇꯝꯗꯣ ꯏꯕꯨꯡꯁꯦ ꯃꯥꯁꯦ ꯀ꯭ꯋꯥꯇꯔꯗ ꯂꯩꯕꯅꯦ꯫ ꯈꯔ ꯑꯗꯨꯝ ꯉꯥꯎꯁꯟꯅꯔꯛꯑꯦ ꯍꯥꯏꯌꯦ꯫ ꯅꯨꯄꯥ ꯃꯆꯥꯒ ꯑꯣꯏꯕꯅꯤꯅ, ꯑꯗꯒꯤ ꯀ꯭ꯋꯥꯇꯔꯗꯨꯗ ꯃꯃꯥꯒ ꯀꯣ, ꯏꯕꯨꯡꯁꯤꯒ ꯃꯣꯏꯕꯥꯅꯤ ꯂꯩꯕ, ꯑꯗꯩ ꯃꯆꯦꯁꯨ ꯁꯨꯇꯤ ꯂꯩꯕ ꯀꯥꯟꯗ ꯃꯔꯛ ꯃꯔꯛꯇ ꯊꯣꯛꯂꯛꯄꯒꯤ ꯋꯥꯅꯤ, ꯄꯥꯛꯅ ꯊꯣꯛꯂꯛꯇꯦ ꯍꯥꯏ꯫ ꯑꯗꯩ ꯃꯄꯥꯁꯨ ꯃꯥꯒꯤ ꯁꯨꯇꯤ ꯐꯪꯕ ꯇꯥꯏꯃꯤꯡꯗ ꯈꯛ ꯂꯥꯛꯄꯅꯤꯗꯅꯀꯣ ꯀ꯭ꯋꯥꯇꯔꯗ꯫ ꯑꯗꯨꯅ ꯃꯃꯥꯅ ꯌꯥꯝ ꯂꯨꯅ ꯇꯧꯏ ꯍꯥꯏꯌꯦ ꯏꯕꯨꯡꯁꯦ꯫ ꯑꯗꯨꯅ ꯆꯥꯅꯤꯡꯕ, ꯁꯦꯠꯅꯤꯡꯕ, ꯀꯣꯏꯅꯤꯡꯕꯁꯦ ꯑꯗꯨꯝ ꯈꯔꯗꯤ ꯀꯨꯁꯤ ꯇꯧꯕ ꯑꯣꯏꯖꯩꯌꯦ꯫ ꯑꯗꯨꯒ ꯏꯕꯨꯡꯁꯤꯒꯤ ꯃꯃꯥꯁꯦ ꯃꯥꯁꯨ ꯈꯔ ꯂꯥꯡꯕ ꯈꯣꯠꯄꯁꯦ ꯄꯥꯝꯃꯤ, ꯄꯥꯔꯇꯤ ꯆꯠꯄ, ꯑꯗꯒꯤ ꯑꯃ ꯑꯃ ꯀꯣ, ꯀꯣꯏꯕ ꯂꯥꯡꯕ ꯆꯠꯄꯁꯤ ꯈꯔ ꯄꯥꯝꯖꯩ ꯏꯕꯨꯡꯁꯤꯒꯤ ꯃꯃꯥꯁꯦ꯫ ꯑꯗꯨꯃꯛꯅ ꯑꯩꯈꯣꯏꯒꯤ ꯅꯨꯄꯥ ꯅꯍꯥꯒ ꯍꯦꯡꯉꯣ ꯍꯦꯡꯉꯣ ꯂꯣꯏꯅꯕꯒꯤ ꯋꯥꯐꯝꯗꯤ ꯅꯠꯇꯕ, ꯃꯥꯒꯤ ꯑꯣꯏꯕ ꯁꯪꯁꯥꯔ ꯑꯃꯗ ꯍꯥꯏꯇꯥꯔꯦꯅꯦ, ꯃꯥꯒꯤ ꯃꯄꯨꯔꯣꯏꯕꯅ ꯁꯦꯟꯊꯣꯛ ꯂꯝꯕꯤꯗꯨꯒꯤ ꯃꯇꯨꯡ ꯏꯟꯅ ꯀꯦꯅ ꯃꯧꯅ ꯅꯨꯡꯉꯥꯏꯅ ꯊꯝꯕꯤꯕꯒꯤ ꯃꯇꯨꯡ ꯏꯟꯅ ꯃꯥꯁꯨ ꯅꯨꯡꯉꯥꯏꯕ ꯈꯔꯗꯤ ꯄꯥꯝꯃꯦꯕꯀꯣ꯫ ꯑꯗꯣ ꯃꯃꯥ ꯃꯆꯥꯁꯦ ꯄꯨꯟꯅ ꯅꯨꯡꯉꯥꯏꯃꯤꯟꯅꯩꯌꯦ꯫ ꯑꯗꯣ ꯃꯃꯥꯅꯒ ꯏꯃꯨꯡꯁꯤꯗ ꯆꯩꯗꯤ ꯆꯩ ꯍꯥꯏ꯫ ꯑꯗꯣ ꯅꯨꯡꯉꯥꯏꯕꯅ ꯃꯥꯒꯤ ꯅꯨꯡꯉꯥꯏꯕꯔꯣꯝꯗ ꯂꯣꯏꯅ ꯑꯣꯟꯊꯣꯛꯈ꯭ꯔꯒꯀꯣ, ꯃꯆꯥꯁꯦ ꯍꯟꯅ ꯌꯦꯡꯗꯕꯗꯤ ꯇꯧꯗꯦ꯫ ꯂꯩꯉꯥꯎ ꯊꯤꯉꯥꯎ ꯁꯨꯃꯥꯏꯅ ꯁꯨꯝ ꯍꯧꯔꯛꯑꯦ꯫ ꯑꯗꯨꯒ ꯃꯇꯝꯗꯨꯗ ꯐꯣꯟꯁꯦ ꯀꯤꯄꯦꯗꯁꯦ ꯄꯥꯏꯅꯩ ꯍꯥꯏ꯫ ꯑꯗ ꯌꯥꯝ ꯇꯥꯡꯅ ꯎꯏ ꯍꯥꯏ ꯀꯤꯄꯦꯗꯁꯦ꯫ ꯃꯤ ꯑꯗꯨ ꯍꯧꯖꯤꯛꯀꯥꯟꯗꯤ ꯃꯤ ꯃꯌꯥꯝ ꯂꯩꯕ ꯑꯣꯏꯔꯣ, ꯐꯣꯟꯁꯦ ꯏꯁꯃꯥꯔꯠ ꯐꯣꯟ ꯂꯣꯏ ꯄꯥꯏꯅꯔꯦꯗꯅꯀꯣ, ꯑꯃ ꯑꯣꯏꯔꯣ ꯑꯃ ꯑꯣꯏꯔꯣ꯫ ꯃꯇꯝꯗ ꯀꯤꯄꯦꯗꯁꯦ ꯄꯥꯏꯅꯕꯁꯦ ꯈꯔ ꯇꯥꯡꯅ ꯊꯣꯛꯑꯦ꯫ ꯂꯝꯕꯤꯗ ꯆꯠꯄꯗ ꯀꯅꯥꯒꯨꯝꯕꯤ ꯑꯣꯔ ꯀꯅꯥꯒꯨꯝꯕꯅ ꯐꯣꯟ ꯋꯥꯔꯤꯒ ꯁꯥꯟꯅꯔꯒ ꯆꯠꯈꯤꯕꯁꯦ, ꯑꯩꯈꯣꯏ ꯇꯨꯡꯍꯜꯂꯒ ꯍꯥꯏꯐꯦꯠꯀ ꯌꯦꯡꯅꯕ ꯃꯇꯝꯅꯤ ꯍꯥꯏꯕ꯫ ꯐꯣꯟ ꯄꯥꯏꯅꯦ ꯀꯥꯏꯅꯒꯀꯣ꯫ 2008 ꯁ꯭ꯋꯥꯏꯅꯤ ꯍꯥꯏ꯫ ꯃꯥꯁꯨ ꯅꯤꯡꯉꯥꯏ ꯇꯧꯔꯒ ꯐꯣꯟ ꯑꯃ ꯂꯩꯍꯜꯂꯦ ꯃꯃꯥꯗꯀꯣ, ꯏꯕꯨꯡꯁꯤꯒꯤ꯫ ꯃꯥ ꯃꯇꯝꯗ ꯀꯣꯂꯦꯖ ꯀꯥꯔꯦ꯫ ꯑꯗ 12 ꯂꯣꯏꯔꯒ ꯂꯩꯒꯦ ꯍꯥꯏꯕꯗꯒꯤ ꯃꯥꯁꯦ ꯂꯩꯔꯒ ꯑꯃ ꯄꯥꯏꯕꯅꯦ꯫ ꯅꯤꯁꯥ ꯄꯁꯥꯁꯨ ꯃꯔꯛꯇ ꯑꯗꯨꯝ ꯇꯦꯁ ꯇꯧꯋꯦ, ꯇꯣꯏꯅ ꯆꯥꯕꯗꯤ ꯑꯣꯏꯗꯦ꯫ ꯃꯃꯥꯒ ꯃꯥꯒ ꯈꯛ ꯂꯩꯕꯅꯤꯅ ꯃꯃꯥꯅ ꯃꯥꯁꯦ ꯑꯗꯨꯝ ꯌꯦꯡꯁꯟꯕꯅꯤꯅ ꯑꯩꯈꯣꯏꯒꯤ ꯅꯤꯁꯥꯁꯦ ꯇꯣꯏꯅ ꯆꯥꯁꯤꯜꯂꯒꯗꯤ ꯈꯪꯅꯤ꯫ ꯑꯗꯨꯏ ꯃꯃꯥꯁꯦ ꯀꯞꯁꯨ ꯌꯥꯝ ꯀꯞꯀꯜꯂꯦ ꯍꯥꯏꯌꯦꯕꯀꯣ꯫ ꯑꯗꯣ ꯋꯥꯍꯩ ꯈꯨꯗꯤꯡꯒꯤ ꯑꯗꯨꯝ ꯍꯥꯏ, ꯃꯥꯅ ꯇꯨꯝꯃꯝꯗꯥꯏ ꯑꯣꯏꯔꯣ ꯑꯃ ꯑꯣꯏꯔꯣ ꯑꯗꯨꯝ ꯆꯦꯛ ꯇꯧꯕꯤꯕꯗꯣꯀꯣ, ꯃꯆꯥꯁꯦ ꯌꯥꯝ ꯂꯨꯅ ꯇꯧꯖꯕꯗꯣ꯫ ꯑꯗꯨꯅ ꯅꯤꯁꯥ ꯆꯥꯕꯁꯦ ꯍꯦꯛꯇ ꯉꯥꯎꯁꯟꯅꯔꯒꯦ, ꯐꯩꯖꯟꯅꯔꯒꯦ, ꯑꯗꯒꯤ ꯅꯤꯡꯕ ꯊꯨꯡꯗ꯭ꯔꯦ ꯈꯣꯠꯇ꯭ꯔꯦ ꯍꯥꯏꯔꯒ ꯆꯥꯈꯤꯕ ꯅꯤꯁꯥꯗꯤ ꯅꯠꯇꯦ꯫ ꯏꯟꯈꯠꯂꯛꯄꯒꯤ ꯇꯦꯁ ꯇꯧꯅꯤꯡꯕꯒꯤ ꯑꯩꯈꯣꯏꯒꯤ ꯃꯍꯥꯎ ꯂꯧꯕꯁꯨ ꯍꯩꯇꯕꯤ ꯑꯃ ꯂꯩꯗꯥꯏ, ꯃꯤꯅ ꯆꯥꯅꯩꯌꯦ ꯍꯥꯏꯐꯦꯠ ꯆꯥꯕꯗꯣ꯫ ꯑꯗꯨꯅꯦ꯫ ꯅꯨꯄꯤꯁꯨ ꯑꯗꯨꯝ ꯀꯣꯏ ꯍꯥꯏ꯫ ꯀꯣꯏꯕꯩ ꯋꯥꯗꯤ ꯑꯗꯨꯝ ꯐꯖꯅ ꯀꯣꯏꯕꯖꯥꯠꯅꯤꯗ꯫ ꯑꯗꯣ ꯊꯥꯡꯒꯩ ꯁꯦꯡꯅ ꯐꯣꯟ ꯋꯥꯔꯤꯒ ꯑꯗꯨꯝ ꯁꯥꯟꯅꯗꯅ, ꯎꯅꯕ ꯆꯠꯇꯅ ꯈꯣꯠꯇꯅ ꯀꯣꯏꯕꯗꯤ ꯅꯠꯇꯦ꯫ ꯀꯣꯏꯔꯒ ꯉꯁꯤ ꯊꯦꯡꯅꯔꯒ "ꯑꯩ ꯅꯪ ꯅꯨꯡꯁꯤꯔꯦ, ꯌꯥꯔꯕꯣ ꯈꯣꯠꯂꯕꯣ?" ꯀ ꯍꯥꯏꯔꯒ, "ꯑꯧ" ꯀ ꯍꯥꯏꯅꯔꯒ ꯑꯗꯨꯅꯦ ꯍꯥꯏꯌꯦ ꯀꯣꯏꯅꯕꯅꯦꯅ ꯂꯧꯔꯤꯁꯦꯀꯣ꯫ ꯏꯕꯨꯡꯁꯤꯅ ꯃꯇꯝꯁꯤꯗ ꯃꯁꯛ ꯐꯖꯕꯗꯤ ꯃꯥꯗꯤ ꯌꯥꯝ ꯄꯥꯝꯖꯩ, ꯌꯥꯝ ꯉꯥꯎꯖꯩꯌꯦꯕꯀꯣ꯫ ꯑꯗꯨꯒ ꯑꯔꯥꯡꯕ ꯅꯨꯄꯤ ꯃꯈꯜ ꯃꯈꯜ ꯄꯪꯀꯣꯏꯗ ꯀꯣꯏꯔꯁꯨ ꯊꯃꯣꯏꯅ ꯈꯣꯏꯗꯥꯕꯗꯤ ꯃꯥꯁꯨ ꯊꯦꯡꯅꯖꯗꯕꯀꯣ꯫ ꯀ꯭ꯋꯥꯇꯔ ꯃꯅꯨꯡꯗꯨꯗ ꯏꯕꯨꯡꯁꯦ ꯃꯣꯏ ꯄꯥꯔꯇꯤꯁꯤꯅ ꯄꯨꯔꯥ ꯒ꯭ꯔꯦꯠꯅꯦ, ꯏꯟꯈꯠꯂꯛꯄꯒꯤ ꯍꯧꯅꯕꯤ, ꯃꯣꯏꯗꯒꯤ ꯍꯦꯟꯅ ꯍꯟꯕ ꯑꯩꯈꯣꯏꯒꯤ ꯃꯌꯥꯝꯕꯁꯤꯡ, ꯃꯌꯥꯝꯕ ꯍꯥꯏꯇꯥꯔꯦꯅꯦ, ꯀ꯭ꯋꯥꯇꯔꯗ ꯄꯨꯟꯅ ꯂꯩꯃꯤꯟꯅꯔꯕꯅꯤꯅ ꯃꯌꯥꯝ ꯑꯃꯁꯨ ꯂꯩꯔꯤꯅꯤ, ꯂꯥꯏꯔꯤꯛ ꯂꯥꯏꯁꯨꯗ ꯊꯋꯥꯏ ꯌꯥꯎꯕ ꯃꯌꯥꯝ ꯑꯃꯁꯨ ꯂꯩꯈ꯭ꯔꯦ, ꯃꯥꯒꯤ ꯃꯥꯒꯤ ꯑꯣꯏꯕ ꯅꯥꯀꯜ ꯑꯃꯃꯝꯗ ꯂꯩꯅꯕ ꯀꯥꯡꯕꯨ ꯑꯃꯁꯨ ꯌꯥꯎꯔꯦꯅ꯫ ꯑꯗ ꯏꯕꯨꯡꯍꯣꯏꯒꯤ ꯃꯣꯏꯒꯤ ꯕꯦꯁꯁꯦ ꯃꯤ ꯈꯔ ꯂꯩꯕ, ꯃꯣꯏꯒꯤ ꯕꯦꯁꯁꯦ ꯃꯤ ꯈꯔ ꯌꯥꯝꯕ ꯍꯥꯏꯇꯥꯔꯦ, ꯃꯣꯏ ꯑꯍꯨꯝ ꯃꯔꯤꯀꯣ, ꯑꯗꯨꯋꯥꯏꯃꯨꯛ ꯁꯨꯏ ꯍꯥꯏ꯫ ꯑꯗꯨꯅ ꯃꯣꯏꯅ ꯍꯦꯛꯇ ꯒ꯭ꯔꯦꯠ ꯁꯥꯖꯔꯕꯅꯤ, ꯑꯩꯈꯣꯏꯗꯤ ꯀꯣꯂꯦꯖꯀ ꯀꯥꯔꯕꯅꯤ ꯀꯥꯏ, ꯑꯉꯥꯡ ꯋꯥꯈꯜ ꯍꯥꯏꯇꯥꯔꯦ ꯃꯇꯝꯗꯨꯗ꯫ ꯑꯗꯨꯃꯥꯏꯅ ꯏꯉꯥꯎ ꯉꯥꯎꯅ ꯊꯤꯉꯥꯎ ꯂꯩꯉꯥꯎ ꯂꯩꯕꯁꯤꯗ ꯀ꯭ꯋꯥꯇꯔ ꯃꯅꯨꯡꯗꯒꯤꯀꯣ ꯅꯨꯄꯤ ꯑꯃ ꯍꯦꯛ ꯍꯦꯛ ꯃꯥꯁꯦ ꯁ꯭ꯀꯨꯜ ꯊꯣꯛꯆꯔꯛꯄꯖꯥꯠꯅꯤ꯫ ꯃꯥꯏꯁꯦ ꯉꯧꯔꯣꯛ ꯉꯧꯋꯦ ꯅꯨꯄꯤꯁꯦ꯫ ꯉꯧꯕꯗ ꯑꯩꯈꯣꯏꯒꯤ ꯌꯥꯝ ꯐꯖꯕ ꯈꯨꯉꯧ ꯑꯃ ꯂꯩꯗꯅ, ꯌꯦꯜꯂꯣꯒ ꯆꯪꯉ ꯉꯧꯕꯗꯨ ꯅꯠꯇꯕ, ꯄꯨꯔꯥ ꯉꯧꯔꯣꯛ ꯉꯧꯕ ꯍꯥꯏꯇꯥꯔꯦꯅꯦ꯫ ꯈꯖꯥꯏꯁꯦ ꯉꯥꯡꯁꯛ ꯉꯥꯡꯕ ꯍꯥꯏꯇꯥꯔꯦ꯫ ꯑꯩꯈꯣꯏ ꯅꯨꯡꯁꯥ ꯃꯉꯥꯜꯗꯒ ꯆꯠꯂꯨꯔꯒ ꯑꯗꯨꯝ ꯕꯪ ꯕꯪ ꯕꯪꯒ ꯉꯥꯡꯒꯅꯤ ꯃꯥꯏ ꯑꯣꯏꯕ꯫ ꯑꯗꯨꯒ ꯃꯃꯥꯏꯁꯦ ꯁꯥꯡꯇꯛ ꯇꯧꯋꯦ, ꯁꯥꯡꯉꯒ ꯃꯇꯨꯝ ꯇꯥꯏ, ꯌꯦꯔꯨꯝꯒꯤ ꯁꯦꯞꯇ ꯇꯧꯋꯦ ꯅꯨꯄꯤꯁꯦ꯫ ꯅꯤꯡꯉꯝꯖꯗꯕꯤ ꯃꯥꯜꯂꯤ ꯌꯦꯡꯕꯗ, ꯍꯥꯏꯗꯤ ꯈꯔ ꯂꯥꯡꯗꯅ ꯈꯣꯠꯇꯅ ꯇꯧꯕ, ꯑꯗꯩ ꯂꯥꯡꯗ꯭ꯔꯃꯛꯁꯨ ꯃꯁꯥꯗꯣ ꯆꯠꯄ ꯈꯣꯠꯄꯗ ꯃꯤꯁꯦ ꯀꯤꯕ ꯀꯤꯒꯟꯗꯕ ꯂꯩꯗꯅ, ꯀꯤꯊꯤꯛ ꯀꯤꯔꯨꯝꯅ ꯅꯣꯟꯊꯔꯒ ꯑꯗꯨꯝ ꯂꯩꯕꯥꯛꯇ ꯌꯦꯡꯉꯒ ꯑꯗꯨꯝ ꯆꯠꯄꯤ ꯅꯨꯄꯤ ꯑꯣꯏ ꯍꯥꯏ꯫ ꯑꯗꯣ ꯃꯥꯅ ꯎꯏ꯫ ꯑꯍꯥꯟꯕꯗ ꯃꯥ ꯀꯩꯁꯨ ꯊꯣꯏꯅ ꯈꯜꯂꯨꯗ, ꯃꯃꯥꯟꯅꯕꯁꯤꯡꯅ "ꯑꯁ, ꯑꯁꯤ ꯅꯨꯄꯤꯁꯦ ꯃꯁꯛ ꯐꯖꯩꯅꯦ" ꯀꯥꯏꯅꯒ꯫ ꯃꯁꯛ ꯐꯖꯩ ꯍꯥꯏꯔꯗꯤ ꯏꯕꯨꯡꯁꯦ ꯃꯥꯁꯨ ꯍꯦꯛꯇ ꯌꯦꯡꯒꯜꯂꯦꯕꯀꯣ꯫ ꯑꯗ ꯀ꯭ꯋꯥꯇꯔ ꯃꯅꯨꯡꯗꯒ ꯃꯣꯏ ꯑꯗꯥꯏ ꯂꯩꯃꯤꯟꯅꯔꯕꯅꯤꯅ ꯃꯥꯁꯨ ꯍꯦꯛ ꯍꯦꯛ ꯌꯦꯡꯉꯦ꯫ ꯖꯥꯠ ꯃꯥꯟꯅꯗꯦꯀꯣ, ꯏꯕꯨꯡꯒ ꯅꯨꯄꯤꯁꯤꯒ ꯖꯥꯠ ꯃꯥꯟꯅꯗꯦ꯫ ꯑꯗꯣ ꯌꯦꯡꯕ ꯃꯇꯝꯗ ꯂꯛꯅꯅꯤꯡꯕ, ꯑꯩꯈꯣꯏꯒꯤ ꯀꯔꯦꯝꯅꯅꯤꯡꯕ ꯑꯃ ꯐꯥꯎꯕꯗꯣ, ꯀꯔꯦꯝꯅꯕꯅ ꯖꯨꯠ ꯆꯥꯗꯅ ꯋꯥꯉꯥꯡ ꯁꯉꯥꯡ ꯀꯔꯦꯝꯅꯕ ꯅꯠꯇꯕ, ꯄꯥꯈꯪ ꯑꯃꯅ ꯂꯩꯁꯥꯕꯤ ꯑꯃꯗ ꯁꯨꯝ ꯂꯛꯅꯅꯤꯡꯕꯗꯣ, ꯑꯗꯨꯅ ꯌꯥꯝ ꯀꯣꯏꯅꯤꯡꯉꯨꯕ, ꯅꯨꯡꯁꯤꯔꯨꯕꯒꯤ ꯋꯥꯔꯤꯗꯤ ꯅꯠꯇꯦ꯫ ꯑꯗꯨꯒ ꯁꯨꯝ ꯐꯥꯒꯤ ꯖꯣꯒꯥꯏ ꯇꯧꯅꯤꯡꯕꯒꯤ ꯃꯑꯣꯡꯗ ꯍꯦꯛ ꯍꯦꯛ ꯂꯛꯅꯩ꯫ ꯃꯥ ꯁ꯭ꯀꯨꯜ ꯊꯣꯛꯂꯛꯄ ꯃꯇꯝꯗ, "ꯁ꯭ꯀꯨꯜ ꯊꯣꯛꯂꯛꯑꯕꯣ? ꯀꯩ ꯌꯦꯟꯁꯥꯡ ꯆꯥꯒꯦ?" ꯀꯥꯏꯅꯒꯀꯣ꯫ ꯀꯩꯁꯨ ꯈꯨꯝꯃꯝꯗꯦ꯫ ꯅꯨꯄꯤꯁꯦ ꯌꯥꯝ ꯊꯤꯅ ꯂꯦꯝꯃꯦ꯫ ꯇꯨꯃꯤꯟꯅ ꯃꯥꯒꯤ ꯇꯧꯐꯝ ꯊꯣꯛꯄ, ꯆꯠꯐꯝ ꯊꯣꯛꯄ ꯑꯃ ꯆꯠꯂꯦ꯫ ꯅꯨꯄꯤꯁꯦ ꯐꯂꯞ ꯐꯂꯞꯇꯤ ꯌꯦꯡꯉꯦ, ꯍꯥꯏꯗꯤ ꯏꯕꯨꯡꯁꯤꯅ ꯇꯣꯏꯅ ꯇꯣꯏꯅ ꯁꯨꯝ ꯍꯪꯕ, ꯂꯛꯅꯕꯗꯣ ꯇꯧꯔꯕꯅꯤꯅꯀꯣ꯫ ꯅꯨꯄꯤꯁꯤꯁꯨ ꯑꯗꯨꯝ ꯐꯂꯞ ꯐꯂꯞꯇꯤ ꯍꯦꯛ ꯌꯦꯡꯉꯝꯕ, ꯈꯨꯝꯗꯤ ꯁꯨꯛꯈꯨꯝ ꯈꯨꯝꯃꯝꯗꯕ꯫ ꯑꯗꯩ ꯃꯃꯥꯟꯅꯕꯁꯤꯡꯁꯤꯅ ꯍꯥꯏ, "ꯑꯁꯤ ꯅꯨꯄꯤꯁꯦ ꯈꯨꯝꯗꯤ ꯁꯨꯛꯈꯨꯝ ꯈꯨꯝꯗꯦ, ꯐꯂꯞ ꯐꯂꯞꯇꯤ ꯌꯦꯡꯉꯦ, ꯃꯥꯁꯤ ꯌꯥꯅꯤꯡꯕꯩ ꯃꯑꯣꯡ ꯃꯥꯜꯂꯤ"꯫ ꯋꯥꯈꯜ ꯑꯃ ꯂꯥꯛꯑꯦꯀꯣ, ꯍꯥꯏꯗꯤ, "ꯑꯁ, ꯌꯥꯅꯤꯡꯕ ꯃꯥꯜꯂꯦ, ꯑꯁꯤꯕꯨ ꯀꯣꯏꯁꯤꯜꯂꯁꯤꯔꯅꯦ?" ꯍꯥꯏꯗꯤ ꯉꯁꯥꯏꯒꯤ ꯋꯥꯔꯤꯃꯛꯇ ꯁꯥꯟꯅꯕ ꯑꯣꯏꯔꯣ, ꯀꯣꯏꯅꯕꯃꯛꯇ ꯑꯣꯏꯔꯣ, ꯇꯪ ꯇꯥꯅ ꯀꯣꯏꯅꯕ ꯅꯨꯡꯁꯤꯅꯕ ꯍꯥꯏꯗꯣ ꯂꯩꯇꯕꯅꯤꯅꯀꯣ, ꯆꯥꯟꯁ ꯃꯥꯡꯍꯟꯅꯤꯡꯗꯕꯗꯣ ꯅꯨꯄꯥ ꯑꯃ ꯑꯣꯏꯕꯒꯤ꯫ ꯁꯤꯗꯒꯤ ꯃꯥꯅ ꯐꯖꯅ ꯇꯛꯁꯟꯕ ꯍꯧꯔꯛꯑꯦ ꯏꯕꯨꯡꯁꯤꯅꯀꯣ, ꯅꯨꯄꯤꯁꯤꯗ꯫ "ꯑꯩ ꯅꯪ ꯈꯟꯖꯔꯤꯁꯦ ꯌꯥꯝ ꯀꯨꯏꯔꯦ, ꯅꯪ ꯀꯔꯤ ꯈꯜꯂꯤꯅꯣ?" ꯀꯥꯏꯅꯒ꯫ ꯈꯟꯕꯗꯤ ꯊꯑꯣꯏꯅ ꯈꯜꯂꯨꯕ ꯅꯠꯇꯦꯀꯣ, ꯑꯗꯨꯕꯨ ꯑꯗꯨꯝ ꯑꯃ, ꯅꯨꯄꯤ ꯑꯃ ꯊꯥꯡꯒꯩ ꯁꯦꯡꯅ ꯑꯃ ꯀꯣꯏꯅꯤꯡꯕꯗꯣ, ꯑꯗꯨꯒꯤꯗꯃꯛꯇꯅꯤ꯫ ꯏꯟꯈꯠꯂꯛꯄ ꯃꯇꯝꯗꯨꯗꯗꯤ ꯖꯥꯠ ꯃꯥꯟꯅꯩ ꯃꯥꯟꯅꯗꯦ, ꯇꯨꯡꯗ ꯀꯔꯤ ꯑꯣꯏꯔꯛꯀꯅꯤ ꯀꯥꯏ ꯋꯥꯈꯜꯒꯁꯦ ꯀꯩꯝꯇ ꯈꯟꯕ ꯅꯠꯇꯦ꯫ ꯊꯤꯉꯥꯎ ꯂꯩꯉꯥꯎ ꯉꯥꯏꯍꯥꯛ ꯉꯥꯏꯍꯥꯛꯀꯤ ꯊꯦꯡꯅꯕꯗꯨꯅ ꯁꯤꯅ ꯄꯨꯟꯁꯤꯒꯤ ꯑꯔꯣꯏꯕꯅꯤ ꯀꯥꯏꯅ ꯈꯟꯕ, ꯅꯨꯡꯁꯤꯔꯨꯔꯒꯅ ꯍꯦꯛ, ꯅꯨꯡꯁꯤꯗ꯭ꯔꯒꯅ ꯑꯁ ꯗꯃꯥꯗꯝ ꯀꯣꯏꯁꯤꯜꯂ ꯂꯣꯏꯔꯦ ꯀꯩꯅꯣ ꯀꯥꯏ꯫ ꯑꯗꯨꯒ ꯑꯩꯉꯣꯟꯗ ꯅꯨꯄꯤꯁꯤꯅ ꯌꯥꯝ ꯇꯥꯟꯅꯔꯦ, ꯑꯩꯁꯦ ꯉꯥꯎꯖꯔꯕꯅꯤ ꯍꯥꯏꯔꯒ ꯑꯗꯨꯃꯥꯏꯅ ꯏꯒꯣ ꯋꯥꯡꯖꯕ ꯀꯥꯡꯕꯨ ꯑꯃ ꯅꯨꯄꯤꯗꯁꯨ, "ꯑꯁ, ꯅꯨꯄꯥ ꯃꯌꯥꯝꯁꯦ ꯑꯩꯉꯣꯟꯗ ꯉꯥꯎꯖꯔꯕꯅꯤ" ꯀꯥꯏꯅꯒ ꯑꯗꯨꯃꯥꯏꯅ ꯈꯟꯕ ꯃꯇꯝꯗꯨꯅꯦꯕꯀꯣ꯫ ꯁꯤꯗꯒꯤ ꯅꯨꯄꯤꯁꯦ ꯃꯥꯁꯦ ꯈꯨꯝꯃꯛꯇꯦ, ꯀꯩꯝꯇ ꯈꯨꯝꯃꯛꯇꯦ꯫ ꯑꯗꯣ ꯑꯗꯨꯝ ꯇꯛꯑꯦ, ꯐꯅ ꯀꯨꯏꯅ ꯑꯗꯨꯝ ꯇꯛꯑꯦ ꯍꯥꯏ꯫ ꯏꯟꯊꯤ ꯅꯨꯡꯉꯥꯏ ꯁꯨꯛꯈꯨꯝ ꯈꯨꯝꯃꯛꯇꯦ꯫ ꯑꯗ ꯌꯥꯔꯛꯑꯔꯣꯏꯗꯣꯏ ꯃꯥꯜꯂꯦꯗ, ꯍꯥꯏꯗꯤ ꯌꯥꯅꯤꯡꯒꯨꯝꯁꯨ ꯃꯥꯜꯂꯤ, ꯐꯂꯞ ꯐꯂꯞꯁꯨ ꯌꯦꯡꯉꯤ, ꯊꯤꯅꯁꯨ ꯆꯩꯔꯛꯇꯦ, ꯈꯨꯝꯕꯁꯨ ꯏꯟꯊꯤ ꯅꯨꯡꯉꯥꯏꯅ ꯈꯨꯝꯗꯦ꯫ ꯑꯗꯨ ꯌꯥꯅꯤꯡꯗ꯭ꯔ ꯃꯥꯜꯂꯦꯗ, ꯇꯣꯛꯊꯣꯛꯑ ꯂꯣꯏꯔꯦꯗ, ꯖꯥꯠ ꯃꯥꯟꯅꯕꯁꯨ ꯅꯠꯇꯕꯗꯨꯕꯨ ꯁꯨꯝ ꯗꯤꯜ ꯂꯦꯟꯒꯦ ꯇꯧꯕꯩ ꯋꯥꯅꯤ ꯀꯥꯏ ꯏꯕꯨꯡꯁꯤꯅ ꯈꯜꯂꯒ ꯇꯣꯛꯊꯣꯛꯈ꯭ꯔꯦꯀꯣ꯫ ꯑꯗꯨ ꯇꯣꯛꯊꯣꯛꯄꯗꯤ ꯃꯥꯁꯦ ꯀꯩꯝꯇ, ꯍꯥꯏꯗꯤ ꯅꯨꯄꯤꯁꯤꯅ ꯁ꯭ꯀꯨꯜ ꯆꯠꯄ ꯍꯜꯂꯛꯄꯁꯦ ꯎꯔꯒꯁꯨ ꯊꯑꯣꯏ ꯋꯥꯑꯣꯏꯅ ꯃꯥꯁꯦ ꯇꯧꯔꯨꯗ꯭ꯔꯦꯕ꯫ ꯈꯤꯇꯪꯁꯨ ꯏꯀꯥꯏꯕ, ꯍꯥꯏꯗꯤ ꯃꯃꯜ ꯂꯩꯇꯅ ꯈꯜꯂꯖꯥꯠꯂꯥ ꯀꯥꯏꯅꯒ ꯈꯟꯖꯕꯒꯤ ꯍꯥꯟꯅꯗꯤ ꯇꯨꯡꯗꯒ ꯕꯛꯀ ꯂꯥꯎꯅ ꯏꯟꯅꯔꯒ ꯆꯠꯄꯤ, ꯑꯗꯩ ꯍꯦꯛꯇ ꯂꯛꯅꯕꯤ ꯇꯧꯕꯗꯣ ꯀꯩꯝꯇ ꯍꯥꯏꯗꯕꯤꯗꯀꯣ, ꯇꯨꯃꯤꯟꯅ ꯃꯥꯁꯦ ꯅꯨꯄꯥ ꯑꯃ ꯑꯣꯏꯕꯒꯤ ꯂꯦꯝꯃꯒ ꯂꯩꯊꯣꯛꯈꯤꯕꯗꯣ꯫ ꯂꯦꯝꯃꯒ ꯂꯩꯊꯣꯛꯈꯤꯕꯁꯤꯗ ꯅꯨꯄꯤꯁꯦ ꯃꯥꯁꯦ ꯅꯨꯡꯉꯥꯏꯇ꯭ꯔ ꯃꯥꯜꯂꯦꯕꯀꯣ꯫ ꯅꯨꯡꯉꯥꯏꯇꯕ ꯍꯥꯏꯗꯤ ꯁꯨꯝ ꯃꯥꯅꯁꯨ ꯊꯃꯣꯏꯗ ꯈꯟꯖꯔꯕ ꯖꯥꯠꯅꯤꯗ ꯏꯕꯨꯡꯁꯦ꯫ ꯑꯗꯩ ꯅꯨꯄꯤꯁꯤꯅ ꯂꯦꯇꯔ ꯑꯃ ꯏꯔꯛꯑꯦ, ꯂꯦꯇꯔ ꯑꯃ ꯏꯔꯒ ꯃꯣꯏ ꯃꯃꯥꯟꯅꯕꯁꯤꯡꯗ ꯄꯤꯔꯛꯑꯦꯕꯀꯣ꯫ ꯀꯔꯤ ꯍꯥꯏꯅ ꯍꯥꯏꯔꯛꯀꯦ ꯍꯥꯏ ꯀꯥꯟꯗ, "ꯅꯪꯅ ꯍꯥꯏꯕꯗꯣ ꯑꯩ ꯌꯥꯔꯒꯦ" ꯁꯤꯅꯦꯕ꯫ "I love you too" ꯀꯥꯏꯅꯒ ꯑꯗꯨꯃꯥꯏꯅꯒ ꯍꯟꯖꯤꯜꯂꯛꯑꯕ ꯖꯥꯠꯅꯤ ꯂꯦꯇꯔꯁꯤꯗ꯫ ꯑꯗꯩ ꯃꯣꯏꯁꯦ ꯅꯣꯛꯇꯅ ꯈꯣꯠꯇꯅ ꯇꯧꯔꯦ, ꯌꯥꯔꯦ ꯈꯣꯠꯂꯦꯅ ꯇꯧꯔꯒ, ꯑꯗꯩ ꯋꯥꯔꯤ ꯈꯔꯒ ꯁꯥꯟꯅꯔꯦ, ꯋꯥꯔꯤ ꯈꯔꯒ ꯁꯥꯟꯅꯕꯗꯒꯤ ꯏꯟꯅꯔꯦ, ꯏꯟꯅꯔꯒ ꯍꯣꯔꯦꯟ ꯊꯣꯛꯂꯛꯑꯣ ꯀꯥꯏꯅ꯫ ꯀ꯭ꯋꯥꯇꯔ ꯃꯅꯨꯡꯗ ꯄꯨꯂꯞ ꯄꯨꯟꯅ ꯂꯩꯕꯅꯤꯅ ꯃꯣꯏꯒꯤ ꯎꯅꯐꯝꯁꯦ ꯃꯊꯛꯇ ꯑꯣꯏ ꯍꯥꯏꯀꯣ, ꯃꯊꯛꯇ ꯂꯝ ꯍꯥꯡꯉꯒ ꯂꯩ ꯍꯥꯏ, ꯃꯈꯥꯗꯁꯨ ꯃꯌꯥꯝ ꯍꯥꯡꯉꯒ ꯂꯩ ꯍꯥꯏ꯫ ꯑꯗ ꯃꯣꯏꯁꯦ ꯎꯅꯕꯩ ꯃꯇꯝꯗ ꯃꯣꯏ ꯅꯨꯡꯗꯥꯡꯅꯤ, ꯑꯌꯨꯛ ꯅꯨꯡꯊꯤꯟꯗꯗꯤ ꯑꯍꯜ ꯂꯃꯟꯅ ꯎꯗꯣꯏꯅꯦꯕ꯫ ꯑꯗꯨ ꯅꯨꯡꯗꯥꯡ ꯃꯊꯛꯂꯣꯝꯗ ꯀꯥꯈꯠꯂꯒ ꯑꯩꯈꯣꯏꯒꯤ ꯀꯅꯥꯝꯇ ꯂꯩꯅꯗꯕ ꯍꯥꯏꯇꯥꯔꯦꯅꯦ, ꯏꯍꯥꯡ ꯍꯥꯡꯕ ꯖꯒꯥ, ꯕꯦꯜꯀꯣꯅꯤ ꯍꯥꯏꯗꯣꯏꯔꯥ, ꯕꯦꯜꯀꯣꯅꯤꯃꯛꯁꯨ ꯅꯠꯇꯕ꯭ꯔꯥ ꯀꯩꯅꯣ ꯈꯪꯗꯦ, ꯎꯗꯕꯅꯤꯅ ꯈꯪꯗꯦꯀꯣ ꯑꯗꯨꯗꯤ꯫ ꯑꯗꯣ ꯕꯦꯜꯀꯣꯅꯤ ꯍꯥꯏꯔꯁꯤꯅꯦꯀꯣ, ꯍꯥꯏꯐꯦꯠ꯫ ꯕꯦꯜꯀꯣꯅꯤꯒꯨꯝꯕꯗ ꯃꯤ ꯂꯩꯅꯗꯕꯀꯣ, ꯀ꯭ꯋꯥꯇꯔ ꯂꯩꯅꯗꯕ ꯃꯐꯝ ꯑꯗꯨꯋꯥꯏꯒꯤ, ꯑꯗ ꯍꯦꯛ ꯍꯦꯛꯁꯦ ꯃꯣꯏꯕꯥꯅꯤꯁꯦ ꯈꯔ ꯈꯔ ꯂꯣꯟꯅ ꯗꯦꯠ ꯇꯧꯕꯖꯥꯠꯅꯤꯗ꯫ ꯂꯣꯟꯅ ꯗꯦꯠ ꯇꯧꯕꯁꯤ ꯅꯨꯄꯥꯁꯤꯅ ꯍꯥꯏ, "ꯐꯣꯟ ꯅꯝꯕꯔ ꯄꯤꯔꯛꯑꯣꯅ"꯫ ꯅꯨꯄꯤꯁꯤꯅ ꯍꯥꯏ, "ꯑꯩꯗꯤ ꯐꯣꯟꯗꯣ ꯄꯥꯏꯗꯦ" ꯁꯤꯅꯦꯕ꯫ ꯑꯗꯩ ꯉꯁꯥꯏꯒꯤ ꯑꯩꯈꯣꯏ ꯅꯛꯅꯔꯕꯅꯤꯅ ꯆꯤꯟꯍꯥꯏ ꯑꯣꯏꯅ ꯍꯣꯔꯦꯟ ꯄꯨꯡ ꯑꯗꯨꯗ ꯊꯣꯛꯂꯛꯑꯣ, ꯑꯗꯨꯗ ꯊꯣꯛꯂꯛꯑꯣꯅ ꯍꯥꯏꯅꯕꯅꯤꯗꯅ꯫ ꯑꯗꯩ ꯐꯣꯟꯁꯦ ꯄꯥꯏꯗꯦ ꯍꯥꯏ, ꯑꯗꯩ ꯐꯣꯟ ꯑꯃ ꯄꯥꯏꯔꯗꯤ ꯅꯨꯡꯉꯥꯏꯗꯧꯅꯤ ꯁꯤꯅꯦꯕ꯫ ꯅꯨꯄꯤꯁꯦ ꯈꯨꯝꯃꯝꯗꯦ꯫ ꯑꯩꯈꯣꯏꯒꯤ ꯎꯅꯕ ꯀꯥꯟꯗꯅꯦ, ꯅꯨꯄꯤꯁꯤꯒꯤ ꯌꯥꯝꯅ ꯋꯥꯔꯤ ꯁꯥꯟꯅꯕꯗ ꯅꯨꯡꯉꯥꯏꯇꯕ ꯍꯥꯏꯔꯒꯗꯤ ꯏꯕꯨꯡꯁꯤꯅ ꯃꯥꯁꯦ ꯅꯣꯟꯊꯈꯤꯕꯗꯒꯤ ꯁꯨꯡꯅꯣꯟ ꯅꯣꯟꯈꯠꯂꯛꯇꯦꯕ꯫ ꯅꯨꯄꯤꯁꯦ ꯃꯥꯗꯤ ꯏꯀꯥꯏꯔꯤꯕ ꯖꯥꯠꯅꯤꯀꯣ, ꯐꯅꯦꯛꯁꯨ ꯁꯦꯠꯇꯦ ꯃꯥ, ꯃꯣꯏ ꯖꯥꯇꯤꯒꯤ ꯑꯗꯨꯝ ꯆꯠꯅꯕꯤꯗꯣ ꯑꯗꯨꯝ ꯁꯦꯠꯂꯦꯕꯀꯣ꯫ ꯑꯗꯩ ꯐꯅꯦꯛꯀ ꯁꯦꯠꯇꯅ ꯈꯣꯠꯇꯅ, ꯑꯗꯩ ꯍꯥꯄꯦꯟꯁꯨ ꯁꯦꯠꯄ ꯅꯠꯇꯦ, ꯀꯩꯝ ꯁꯦꯠꯄ ꯅꯠꯇꯦ꯫ ꯑꯗ ꯀꯣꯏꯅꯕꯗ ꯕꯤꯠ ꯑꯃꯗꯤ ꯏꯂꯩ ꯂꯩꯇꯕ ꯍꯥꯏꯇꯥꯔꯦ꯫ ꯑꯍꯥꯟꯕꯗ ꯕꯤꯠꯁꯦ ꯏꯂꯩ ꯂꯩꯇꯦꯕ ꯏꯕꯨꯡꯁꯤꯅ꯫ ꯀꯣꯏꯅꯔꯕꯅꯦ ꯁꯥꯗꯅ ꯎꯅꯔꯦ꯫ ꯑꯗꯩ ꯅꯤꯅꯤ ꯍꯨꯝꯅꯤ ꯂꯩꯕꯒ ꯅꯨꯄꯤꯁꯤꯅ ꯃꯥꯒꯤ ꯐꯣꯟ ꯅꯝꯕꯔꯁꯦ ꯄꯤꯔꯛꯑꯦꯕ꯫ ꯐꯣꯟ ꯑꯃ ꯂꯩꯔꯕꯖꯥꯠꯅꯤ ꯃꯥꯁꯨ, ꯂꯣꯟꯅ ꯇꯨꯃꯤꯟꯅ ꯅꯨꯄꯤꯁꯤꯅ꯫ ꯅꯨꯄꯥꯁꯤꯅ ꯍꯪꯉꯦ, "ꯅꯪ ꯀꯥꯏꯗꯒꯤ ꯐꯣꯟꯅꯣꯅ?" ꯀꯣ ꯏꯕꯨꯡꯁꯤꯅ ꯍꯪꯕꯖꯥꯠꯅꯤ꯫ ꯑꯗ ꯑꯩꯁꯨ ꯐꯣꯟ ꯑꯃ ꯂꯩꯔꯦꯅ, ꯍꯥꯏꯗꯤ ꯄꯩꯁꯥ ꯅꯨꯡꯁꯥꯗꯨ ꯄꯥꯏꯅꯕ ꯃꯆꯥ ꯉꯥꯛꯇꯅꯤꯅ, ꯑꯩꯈꯣꯏꯅ ꯏꯃꯥ ꯏꯄꯥꯗꯒꯤ ꯁꯦꯡꯅ ꯍꯥꯏꯔꯒ ꯄꯩꯁꯥ ꯈꯖꯤꯛ ꯀꯨꯝꯕ ꯈꯞꯄꯁꯤ 100 200 ꯀꯣ, ꯑꯗꯨ ꯃꯉꯥꯏꯔꯦ ꯂꯥꯏꯔꯕ ꯃꯆꯥꯒꯤꯗꯤ꯫ ꯃꯥꯒꯤ ꯀꯩꯅꯣ ꯌꯨꯝꯗꯥ ꯌꯨꯝꯗꯥꯗꯨꯒꯤ ꯃꯇꯨꯡ ꯏꯜꯂꯦ꯫ ꯑꯗꯣ ꯄꯩꯁꯥ ꯃꯌꯥꯝ ꯌꯥꯝ ꯄꯥꯏꯕ ꯃꯆꯥꯁꯤꯡꯗꯤ ꯂꯤꯁꯤꯡ ꯂꯤꯁꯤꯡꯗ ꯈꯞꯄꯁꯨ ꯌꯥꯎꯏ, ꯑꯗꯒꯤ ꯌꯥꯝ ꯄꯥꯏꯈ꯭ꯔꯒꯅ ꯂꯥꯛ ꯂꯥꯛꯇ ꯈꯞꯄꯁꯨ ꯌꯥꯎꯔꯤꯅꯤꯅ, ꯃꯥ ꯃꯥꯒꯤ ꯃꯇꯨꯡ ꯏꯜꯂꯦꯕꯀꯣ꯫ ꯑꯗꯨꯅ ꯃꯣꯏꯁꯨ ꯄꯩꯁꯥ ꯄꯥꯏꯕ ꯃꯆꯥ ꯃꯁꯨ ꯉꯥꯛꯇ ꯑꯣꯏꯕꯅꯤꯅ, ꯃꯇꯝꯗꯨꯗꯗꯤ ꯐꯣꯟ ꯀꯤꯄꯦꯗ ꯃꯃꯜ ꯑꯃꯒꯤ ꯄꯩꯁꯥꯁꯦ, ꯁꯤꯁꯦ ꯈꯞꯄꯁꯤ ꯀꯩꯁꯨ ꯂꯩꯇꯅ ꯑꯗꯨꯝ ꯈꯟꯕꯖꯥꯠꯅꯤ꯫ ꯑꯗꯩ ꯄꯥꯏꯅꯔꯦ ꯐꯣꯟꯁꯦ, ꯃꯦꯁꯦꯖꯁꯦ ꯍꯦꯛꯇ ꯑꯔꯣꯏꯕꯗꯅꯤ ꯊꯥꯅꯔꯤꯁꯦ꯫ ꯈꯨꯕꯤꯁꯦ ꯀꯦꯟꯗꯦꯗ ꯈꯥꯛꯑꯦꯌꯦ꯫ ꯅꯨꯡꯇꯤꯒꯤ ꯎꯅꯩ ꯍꯥꯏ ꯑꯗꯨꯝ꯫ ꯇꯥꯏꯃꯤꯡꯁꯦ ꯑꯃ ꯅꯠꯇ꯭ꯔ ꯑꯃ ꯐꯣꯟ ꯄꯥꯏꯕꯗꯒꯤ ꯃꯣꯏꯕꯥꯅꯤꯁꯦ ꯅꯨꯡꯇꯤꯒꯤ ꯎꯅꯔꯦ꯫ ꯁꯤꯒꯤ ꯅꯨꯄꯤꯁꯤꯒ ꯑꯗꯒꯤ ꯏꯕꯨꯡꯁꯤꯒ ꯃꯣꯏꯕꯥꯅꯤꯁꯦ ꯀꯣꯏꯗꯕ ꯍꯦꯜꯂꯛꯑꯦꯕꯀꯣ꯫ ꯑꯗꯨꯒ ꯅꯨꯄꯤꯁꯦ ꯃꯣꯏꯒꯤꯗꯤ ꯀꯩꯅꯣꯁꯦ, ꯁꯥꯁꯦ ꯌꯥꯝꯅ ꯊꯣꯡꯉꯦꯕꯀꯣ, ꯑꯦꯟꯁꯥꯡꯁꯦ꯫ ꯑꯗꯨꯒ ꯀꯩ ꯏꯟꯁꯥꯡ ꯆꯥꯒꯦ ꯍꯥꯏ, ꯉꯁꯤꯗꯤ ꯁꯥ ꯆꯥꯏ ꯍꯦꯛꯇ ꯍꯥꯏꯕ꯫ ꯑꯗ ꯏꯕꯨꯡ ꯍꯣꯏꯒꯤꯗꯤ ꯃꯣꯏ ꯃꯃꯥꯁꯦ ꯆꯥꯗꯤ ꯆꯥꯏꯀꯣ, ꯁꯥ ꯅꯨꯡꯁꯦ ꯆꯥꯏ, ꯁꯨꯡꯆꯥ ꯆꯥꯗꯕꯗꯤ ꯅꯠꯇꯦ꯫ ꯑꯗꯨꯕꯨ ꯑꯩꯈꯣꯏꯒꯤ ꯑꯦꯟꯁꯥꯡ ꯆꯝꯊꯣꯡꯒꯨꯝꯕ, ꯑꯗꯒꯤ ꯂꯩꯗꯅ ꯀꯣꯕꯤꯒꯨꯝꯕ, ꯁꯧꯒ꯭ꯔꯤꯒꯨꯝꯕ, ꯌꯦꯟꯗꯦꯝꯒꯨꯝꯕꯁꯦ, ꯁꯤꯒꯨꯝꯕꯁꯤꯁꯨ ꯄꯥꯝꯖꯕꯅꯤꯅ, ꯌꯣꯡꯆꯥꯛꯀꯨꯝꯕ ꯍꯥꯏꯇꯥꯔꯦꯅꯦ, ꯍꯧꯖꯤꯛ ꯃꯇꯝꯗ ꯍꯥꯏꯔꯗꯤ ꯊꯥꯡꯖꯤꯡꯒꯨꯝꯕ, ꯁꯤꯒꯨꯝꯕꯁꯦ ꯄꯥꯝꯖꯕꯩ ꯁꯤꯒꯨꯝꯕꯁꯦ ꯆꯥꯕ꯫ ꯑꯗ ꯏꯕꯨꯡ ꯍꯣꯏꯁꯤꯅ ꯑꯃꯨꯛ ꯅꯍꯥ ꯑꯣꯏꯕꯅꯤꯅ ꯁꯥꯒꯨꯝꯕ ꯑꯗꯨꯒꯨꯝꯕꯁꯦ ꯌꯥꯝ ꯆꯥꯖꯅꯤꯡꯕꯗꯣ, ꯈꯖꯤꯛ ꯈꯖꯤꯛ ꯆꯥꯕꯅꯁꯨ ꯍꯦꯟꯅ ꯍꯥꯎꯋꯤꯗꯅꯀꯣ꯫ ꯑꯗ ꯍꯣꯇꯦꯜꯗꯒꯤ ꯀ꯭ꯋꯥꯇꯔꯒꯤ ꯃꯄꯥꯟꯗ ꯊꯣꯛꯑꯒ ꯂꯩꯔꯒ ꯈꯣꯠꯂꯒ ꯆꯥꯕꯁꯨ ꯌꯥꯎꯏ, ꯌꯥꯎꯕꯨꯗꯤ꯫ ꯑꯗꯨ ꯁꯨꯝ ꯅꯨꯡꯁꯤꯕꯤꯍꯣꯏ ꯃꯣꯏ ꯏꯃꯨꯡꯗ ꯊꯣꯡꯉꯦꯒ ꯍꯥꯏꯕꯗꯤ ꯆꯥꯅꯤꯡꯉꯦ ꯀꯥꯏꯅ ꯍꯦꯛ ꯍꯥꯏꯕ꯫ ꯑꯃꯗꯨꯁꯨ ꯅꯨꯡꯁꯤꯕ ꯀꯣꯏꯅꯔꯤꯕ ꯃꯥꯅ ꯆꯥꯅꯤꯡꯉꯦ ꯍꯥꯏꯔꯝꯅꯦ ꯁꯥꯗꯅꯀꯣ, ꯇꯦꯡꯀꯣꯠ ꯃꯆꯥ ꯌꯥꯝ ꯅꯨꯡꯁꯤ ꯍꯥꯏ, ꯇꯦꯡꯀꯣꯠ ꯌꯥꯝꯗꯤ ꯄꯤꯛꯏ ꯍꯥꯏ꯫ ꯑꯗꯨꯒꯨꯝꯕ ꯇꯦꯡꯀꯣꯠꯁꯤꯗ ꯄꯨꯊꯣꯔꯛꯇꯣꯏꯅꯦꯕ, ꯄꯨꯊꯣꯔꯒ ꯃꯣꯏꯁꯦ ꯆꯥꯗꯣꯏꯅꯦꯕꯀꯣ꯫ ꯑꯗꯒꯤ ꯁꯥ ꯃꯇꯨꯝꯒꯁꯦ ꯏꯟꯅꯩ ꯍꯥꯏ, ꯌꯥꯝ ꯔꯣꯃꯥꯟꯁꯇꯣ ꯃꯇꯝꯗꯨꯒꯤ꯫ ꯅꯣꯡ ꯐꯥꯗꯣꯛꯀꯣ, ꯍꯤꯗꯥꯛꯀ ꯊꯛꯑꯒ ꯏꯕꯨꯡꯉꯣꯁꯦ ꯃꯣꯏꯁꯨ ꯑꯗꯨꯝ ꯈꯔꯗꯤ ꯉꯥꯎꯔꯛꯄ ꯃꯤꯅꯤꯅ ꯍꯤꯗꯥꯛ ꯂꯥꯡꯊꯛꯀ ꯊꯛꯑꯒ ꯎꯅꯕ ꯌꯥꯎꯋꯦ꯫ ꯑꯗ ꯃꯅꯝꯁꯦ ꯋꯥꯔꯤ ꯁꯥꯟꯅꯕꯗ ꯃꯅꯝꯁꯦ ꯑꯗꯨꯝ ꯈꯪꯉꯤꯅꯤꯗꯅ꯫ ꯑꯗ ꯅꯨꯄꯤꯁꯤꯅ ꯍꯥꯏ, "ꯅꯪ ꯃꯅꯝ ꯑꯃ ꯅꯝꯃꯦꯅ"꯫ ꯏꯕꯨꯡꯁꯤꯅ ꯀꯌꯥꯝ ꯌꯥꯝꯅ ꯂꯥꯏꯅ ꯁꯥꯟꯅꯈꯤꯒꯦꯗꯀꯣ, ꯅꯨꯃꯤꯠꯁꯦ ꯃꯥꯁꯦ ꯃꯥꯅ ꯅꯨꯄꯤꯁꯤꯗ ꯑꯣꯏꯗꯕ ꯋꯥꯍꯩ ꯑꯃꯈꯛ ꯍꯥꯏ꯫ ꯍꯥꯏꯗꯤ ꯉꯥꯏꯍꯥꯛꯇꯨꯒꯤ ꯋꯥꯈꯜꯗ ꯐꯥꯎꯔꯛꯄꯗꯣ ꯍꯥꯏꯈꯤꯕꯗꯣꯀꯣ, "ꯑꯁ, ꯑꯩ ꯅꯉꯣꯟꯗ ꯀꯩꯅꯣꯝ ꯍꯥꯏꯒꯦ ꯇꯧꯕꯅꯤ, ꯍꯥꯏꯕ ꯁꯨꯡꯉꯝ ꯉꯝꯗꯅ ꯑꯩ ꯉꯁꯤꯗꯤ ꯏꯃꯥꯟꯅꯕꯒ ꯇꯧꯔꯒ ꯈꯔ ꯄꯥꯏꯁꯜꯂꯝꯅꯤ ꯁꯤꯅꯤꯗ꯫ ꯍꯥꯟꯅ ꯃꯃꯥꯡ ꯃꯃꯥꯡꯗꯒꯤꯁꯨ ꯍꯤꯗꯥꯛꯇꯤ ꯑꯗꯨꯝ ꯊꯛꯏꯅꯦꯕꯀꯣ꯫ ꯑꯗꯣ ꯅꯨꯄꯤꯒꯤ ꯃꯃꯥꯡꯗ ꯃꯥ ꯈꯔꯛ ꯃꯔꯛ ꯇꯧꯕꯁꯤ ꯅꯨꯄꯤꯁꯤꯅ, "ꯀꯩ ꯋꯥꯅꯣ ꯍꯥꯏꯁꯦ? ꯅꯪ ꯑꯗꯨꯝ ꯍꯥꯏꯕ ꯌꯥꯗ꯭ꯔꯣ ꯑꯩꯉꯣꯟꯗ?"ꯅ ꯍꯥꯏ꯫ ꯑꯗ ꯍꯥꯏꯔꯒ ꯅꯪ ꯁꯥꯎꯔꯛꯑꯗꯤ ꯁꯤꯅꯦꯕ꯫ "ꯁꯥꯎꯔꯛꯑꯣꯏ, ꯀꯔꯤ ꯋꯥꯅꯣ ꯍꯥꯏꯌꯣ" ꯁꯤꯅꯤ꯫ "ꯅꯪ ꯁꯥꯎꯔꯛꯑꯣꯏꯅ ꯑꯗꯨꯗꯤ ꯋꯥꯁꯛꯑꯣ" ꯁꯤꯅꯦꯕ꯫ ꯅꯨꯄꯤꯁꯦ ꯋꯥꯁꯛꯑꯦꯀꯣ꯫ ꯑꯗꯩ ꯏꯕꯨꯡꯁꯤꯅ, "ꯑꯗꯨꯗꯤ ꯑꯩꯉꯣꯟꯗ ꯅꯨꯡꯁꯤꯕꯤ ꯑꯝꯇ ꯇꯧꯔꯣ" ꯁꯤꯅꯤ꯫ ꯅꯨꯄꯤꯁꯦ ꯃꯥꯁꯦ ꯉꯛꯑꯦꯀꯣ꯫ "ꯑꯁ, ꯀꯩꯅꯣ ꯍꯥꯏꯁꯦ?" ꯀꯥꯏ꯫ ꯃꯃꯥꯏ ꯃꯤꯠꯁꯦ ꯃꯥ ꯄꯨꯔꯥ ꯕꯪ ꯕꯪ ꯁꯥꯒꯠꯂꯕꯅꯤ ꯉꯥꯛꯇꯪꯗꯨꯗ꯫ ꯀꯩ ꯃꯥ ꯍꯥꯏꯁꯦ? ꯃꯃꯤꯠꯀꯁꯦ ꯂꯥꯎꯊꯣꯔꯛꯑꯦ ꯍꯥꯏ꯫ ꯍꯥꯏꯗꯤ ꯃꯃꯤꯠꯁꯦ ꯍꯥꯟꯅꯗꯩꯁꯨ ꯈꯔ ꯇꯔꯥꯎ ꯇꯔꯥꯎꯔꯒ ꯅꯨꯡꯁꯤꯕꯗꯨꯗ ꯑꯃꯨꯛꯀ ꯍꯦꯟꯅ ꯂꯥꯎꯊꯣꯔꯛꯄꯗ ꯀꯤꯕ ꯑꯃ ꯌꯥꯎꯋꯦ꯫ ꯅꯨꯄꯤꯁꯦ ꯌꯥꯗꯦ꯫ ꯌꯥꯗꯕ ꯏꯕꯨꯡꯁꯤꯅ, "ꯐꯔꯦ, ꯐꯔꯦ, ꯑꯩ ꯌꯥꯝ ꯊꯤ ꯏꯀꯥꯏꯔꯦ꯫ ꯑꯩ ꯅꯪ ꯌꯥꯔꯛꯑꯣꯏꯕꯨꯗꯤ ꯈꯪꯉꯦ, ꯅꯪꯅ ꯑꯩꯁꯦ ꯌꯥꯝ ꯐꯠꯇꯅ ꯈꯜꯂꯝꯃꯅꯤ, ꯑꯗꯣ ꯑꯩ ꯅꯨꯡꯁꯤꯕꯩ ꯍꯥꯏꯕꯅꯤ ꯈꯣꯠꯄꯅꯤ, ꯑꯩ ꯂꯥꯜꯂꯦ, ꯑꯃꯨꯛ ꯍꯟꯅ ꯍꯥꯏꯔꯔꯣꯏ꯫ ꯉꯁꯤꯗꯩ ꯏꯕꯥꯅꯤ ꯑꯃꯨꯛ ꯍꯟꯅ ꯄꯥꯎ ꯐꯥꯎꯅꯔꯔꯣꯏꯁꯤ꯫ ꯑꯩ ꯌꯥꯝ ꯊꯤ ꯏꯀꯥꯏꯔꯦ" ꯀꯥꯏ꯫ ꯃꯥꯅ ꯍꯦꯛꯇ ꯇꯧꯁꯟꯕꯅꯦꯃꯤ ꯅꯨꯄꯤꯁꯤꯗ꯫ ꯅꯨꯄꯤꯁꯤꯅ ꯌꯥꯝ ꯊꯦꯝꯃꯦꯀꯣ ꯏꯕꯨꯡꯁꯤꯗ, "ꯑꯗꯨꯃꯥꯏꯅ ꯇꯧꯅꯨ, ꯑꯗꯨꯃꯥꯏꯅ ꯈꯟꯒꯅꯨ ꯈꯣꯠꯀꯅꯨ, ꯑꯩ ꯅꯉꯣꯟꯗ ꯂꯥꯟꯅ ꯈꯟꯕ ꯀꯩꯝꯇ ꯂꯩꯇꯦ ꯈꯣꯠꯇꯦꯅ" ꯁꯨꯝ ꯁꯥꯡꯊꯅꯔꯕ꯫ ꯑꯗ ꯋꯥꯔꯤꯁꯦ ꯁꯨꯝ ꯃꯈꯥ ꯁꯨꯝ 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 ꯁꯥꯡꯊꯅꯕ꯫ ꯑꯗ ꯏꯕꯨꯡꯁꯤꯅ ꯄꯥꯝꯃꯤꯁꯤꯅ ꯉꯁꯥꯏꯒꯤ ꯃꯥꯅ ꯍꯥꯏꯈꯤꯕꯗꯣ ꯑꯗꯨꯗꯣ ꯊꯕꯛꯇ ꯑꯣꯏꯅ ꯑꯣꯟꯊꯣꯛꯄꯁꯦ ꯄꯥꯝꯕꯀꯣ꯫ ꯅꯨꯄꯤꯗꯨꯅꯗꯤ ꯑꯗꯨ ꯊꯕꯛꯇ ꯁꯨꯡꯑꯣꯟ ꯑꯣꯟꯊꯣꯛꯇꯕꯤꯗ, "ꯑꯦ, ꯑꯗꯨꯃꯥꯏꯅ ꯁꯥꯎꯒꯅꯨ ꯈꯣꯠꯀꯅꯨꯅ" ꯑꯗꯨꯝ ꯊꯦꯝꯖꯤꯟꯕꯒꯤ ꯃꯑꯣꯡꯗ ꯇꯧꯕ꯫ ꯑꯗꯩ ꯏꯕꯨꯡꯁꯦ ꯃꯥꯁꯦ ꯐꯥꯒꯤ ꯐꯥꯒꯤꯗꯩ ꯁꯥꯎꯅꯤꯡꯉꯦꯅꯦ, ꯍꯥꯏꯗꯤ ꯑꯣꯏꯍꯟꯅꯤꯡꯕ ꯊꯕꯛꯇꯨꯅ ꯍꯦꯛ ꯑꯣꯏꯔꯛꯇ ꯀꯣ, ꯍꯥꯏꯗꯤ ꯉꯁꯥꯏꯒꯤ ꯅꯨꯡꯁꯤꯕꯤ ꯇꯧꯔꯣ ꯍꯥꯏꯔꯒꯅ ꯑꯗꯨꯅ ꯁꯨꯡꯇꯧꯗꯤ ꯍꯦꯛ ꯇꯧꯔꯛꯇ, ꯑꯗꯨ ꯁꯦꯔꯥꯟ ꯇꯨꯔꯥꯟ ꯁꯨꯝ ꯁꯥꯎꯅꯨ ꯁꯥꯎꯅꯨ ꯊꯦꯝꯕꯗ ꯁꯥꯎꯅꯤꯡꯉꯤ ꯃꯥ꯫ "ꯌꯥꯔꯦ, ꯈꯪꯉꯦ, ꯅꯪ ꯉꯁꯥꯏꯗꯒꯤ ꯑꯩ ꯋꯥꯔꯤ ꯁꯥꯟꯅꯩꯁꯦ, ꯅꯪ ꯑꯗꯨꯇꯪ ꯑꯩꯉꯣꯟꯗ ꯍꯥꯏꯐꯦꯠꯇꯪ ꯇꯧꯕꯗꯣ ꯀꯩ ꯀꯥꯏꯒꯦ? ꯑꯩ ꯅꯉꯣꯟꯗ ꯀꯩ ꯍꯥꯏꯒꯦ ꯈꯣꯠꯀꯦ?" ꯃꯥ ꯐꯤꯡꯒꯠꯂꯕꯖꯥꯠꯅꯤ꯫ ꯅꯨꯄꯥꯒꯤ ꯍꯧꯅꯕꯤ꯫ ꯍꯦꯛꯇ ꯃꯥꯁꯦ ꯁꯥꯎꯖꯜꯂꯕꯖꯥꯠꯅꯤ꯫ ꯑꯁꯦꯡꯕꯩ ꯁꯥꯎꯅꯤꯡꯈꯠꯂꯕꯖꯥꯠꯅꯤ ꯃꯥꯁꯦ꯫ ꯑꯗꯩ "ꯍꯣꯏ" ꯁꯤꯅꯦꯕ ꯅꯨꯄꯤꯁꯤꯅ, "ꯍꯣꯏ, ꯑꯩ ꯅꯪ ꯍꯥꯏꯕꯗꯣ ꯌꯥꯔꯒꯦ" ꯁꯤꯅꯦꯕ꯫ ꯏꯕꯨꯡꯁꯦ ꯃꯥꯁꯦ ꯃꯈꯨꯠ ꯑꯅꯤꯁꯦ ꯃꯥꯁꯦ ꯃꯥꯒꯤ ꯄꯣꯀꯦꯠꯇ ꯍꯥꯞꯆꯤꯜꯂ, "ꯑꯩ ꯉꯥꯏꯔꯦ" ꯁꯤꯅꯦꯕ꯫ ꯑꯗꯩ ꯅꯨꯄꯤꯁꯦ ꯃꯥꯗꯤ ꯏꯀꯥꯏꯕꯣꯏ ꯀꯩꯕꯣꯏ ꯃꯥꯗꯤ ꯁꯨꯡꯇꯧ ꯇꯧꯔꯛꯇ꯭ꯔꯕꯀꯣ꯫ ꯏꯕꯨꯡꯁꯦ ꯃꯥꯁꯦ ꯈꯔꯁꯨ ꯏꯀꯥꯏꯔꯦ ꯍꯥꯏ꯫ "ꯑꯁ, ꯀꯩꯅꯣ ꯑꯩ ꯍꯥꯏꯔꯤꯁꯤꯕꯣ?" ꯏꯀꯥꯏ ꯈꯥꯡꯗꯒꯤ ꯃꯥꯅ ꯉꯝꯃꯒꯦꯗꯤ ꯈꯟꯕ꯫ ꯑꯗ ꯍꯥꯏꯔꯨꯔꯤꯕ ꯋꯥꯗꯨꯗꯤ ꯐꯖꯕ ꯋꯥꯗꯤ ꯅꯠꯇꯦꯗꯅꯀꯣ꯫ ꯃꯥꯅ, "ꯑꯩ ꯉꯥꯏꯔꯕꯅꯦꯅ" ꯑꯃꯨꯛꯁꯨ ꯈꯣꯟ ꯀꯜꯂꯞꯅ ꯍꯥꯏ꯫ ꯑꯗꯩ ꯅꯨꯄꯤꯁꯦ ꯃꯥꯁꯦꯀꯣ, ꯍꯥꯏꯐꯦꯠ ꯀꯩꯅꯣ ꯇꯧꯔꯝꯃꯦ ꯍꯥꯏꯇꯥꯔꯦꯅꯦ꯫ ꯑꯗꯒꯤ ꯅꯨꯄꯤꯁꯦ ꯑꯗꯨꯝ ꯆꯦꯟꯈ꯭ꯔ, ꯃꯥꯗꯤ ꯏꯀꯥꯏꯗꯅ ꯑꯗꯨꯝ ꯆꯦꯟꯈ꯭ꯔꯕꯖꯥꯠꯅꯤ, ꯀꯩꯝ ꯍꯥꯏꯔꯝꯗꯕꯤꯗꯀꯣ꯫ ꯅꯣꯛꯑꯦ ꯍꯥꯏ, ꯁꯤꯁꯦ ꯅꯣꯛꯑꯒ ꯂꯩꯍꯧ ꯍꯥꯏ꯫ ꯋꯥꯈꯜꯗꯁꯨ ꯈꯤꯇꯪ ꯁ꯭ꯇꯥꯔ ꯑꯃꯅꯤ ꯀꯥꯏ, ꯕꯇꯔꯐ꯭ꯂꯥꯏꯒ ꯌꯥꯝ ꯀꯥꯟꯅꯗꯥꯏꯅꯦꯀꯣ, ꯕꯇꯔꯐ꯭ꯂꯥꯏ ꯀꯣꯏꯄꯥꯏ ꯄꯥꯏ ꯃꯅꯥꯛꯁꯤꯗꯀꯣ, ꯁ꯭ꯇꯥꯔꯒꯁꯦ ꯌꯥꯝ ꯄꯥꯏ ꯍꯥꯏꯌꯦ꯫ ꯏꯟꯈꯠꯂꯛꯄꯒꯤ, ꯅꯨꯡꯁꯤꯕꯒꯤꯀꯣ, ꯏꯍꯨꯜ ꯍꯥꯏꯇꯥꯔꯦ꯫ ꯉꯥꯎꯁꯟꯅꯔꯤꯅꯦ, ꯑꯍꯜ ꯂꯃꯟꯅ ꯎꯔꯗꯤ ꯐꯨꯕꯗ ꯁꯤꯔꯅꯤ ꯅꯣꯏ꯫ ꯁꯤꯒꯤ ꯅꯨꯃꯤꯠꯁꯤꯗꯒꯤ ꯍꯥꯏꯗꯣꯏꯔꯥ ꯀꯩꯅꯣ, ꯃꯑꯣꯡꯗꯨꯅꯅꯤ ꯈꯪꯗꯦ, ꯃꯇꯧꯗꯨꯅꯅꯤ ꯈꯪꯗꯦ, ꯏꯕꯨꯡꯁꯤꯅꯀꯣ ꯅꯨꯄꯤꯁꯦ ꯁꯨꯝ ꯁꯨꯝ ꯅꯨꯡꯁꯤꯔꯛꯄꯗꯣ, ꯍꯥꯟꯅꯗꯤ ꯕꯤꯠꯀ ꯀꯌꯥ ꯂꯩꯔꯝꯗꯕꯒꯤ ꯀꯩꯁꯨ ꯅꯨꯡꯁꯤꯔꯝꯗꯦꯕ꯫ ꯁꯤꯗꯒꯤꯗꯤ ꯐꯖꯅ ꯑꯗꯨꯝ ꯅꯨꯡꯁꯤꯕ ꯍꯧꯔꯛꯈ꯭ꯔꯦ꯫ ꯒꯤꯐꯁꯨ ꯌꯥꯝ ꯄꯤ꯫ ꯒꯤꯐꯁꯦ ꯄꯤꯊꯣꯛ ꯄꯤꯁꯤꯟ ꯍꯦꯛ ꯇꯧꯕꯗ ꯋꯥꯕ꯫ ꯏꯕꯨꯡꯁꯤꯅ ꯑꯃꯨꯛ ꯄꯤꯅꯤ, ꯅꯨꯄꯤꯗꯨꯅ ꯑꯃꯨꯛ ꯄꯤꯔꯛꯀꯅꯤꯀꯣ꯫ ꯄꯩꯁꯥꯒꯤ ꯑꯋꯥꯠꯄꯗꯤ ꯃꯣꯏꯕꯥꯅꯤꯁꯤꯗ ꯂꯩꯇꯦ ꯃꯇꯝꯗꯨꯗ, ꯄꯩꯁꯥ ꯄꯥꯏꯕ ꯃꯆꯥ ꯉꯥꯛꯇꯅꯤꯅ꯫ ꯌꯥꯝ ꯄꯥꯏꯕꯃꯛ ꯅꯠꯇ꯭ꯔꯒꯁꯨ ꯑꯋꯥꯠ ꯑꯄꯥꯗꯣ ꯂꯩꯅꯗꯕꯅꯤꯅ꯫ ꯑꯗꯒꯤ ꯀꯣꯏꯕ ꯆꯠꯁꯦꯅ ꯍꯥꯏꯅꯔꯦ ꯃꯣꯏ ꯑꯅꯤꯁꯦ꯫ ꯑꯃꯁꯨ ꯁ꯭ꯀꯨꯜꯗꯩ ꯕꯪ ꯇꯧꯔ ꯆꯠꯇꯣꯏꯅꯤ, ꯑꯃꯁꯨ ꯀꯣꯂꯦꯖꯇꯒꯤ ꯆꯠꯇꯣꯏꯅꯤꯗꯅ꯫ ꯑꯗ ꯀꯣꯏꯕ ꯆꯠꯁꯦ ꯈꯣꯠꯁꯦꯅ ꯍꯥꯏꯅꯔꯦ꯫ ꯒꯥꯔꯤꯗꯤ ꯂꯩꯇꯦ ꯃꯇꯝꯁꯤꯗ꯫ ꯑꯗꯒꯤ ꯏꯕꯨꯡꯁꯤꯅ "ꯑꯩ ꯀꯣꯂꯦꯖ ꯀꯥꯔꯕꯅꯤꯅ ꯑꯩ ꯒꯥꯔꯤ ꯑꯃ ꯂꯩꯌꯣ, ꯒꯥꯔꯤ ꯑꯃ ꯂꯩꯌꯣꯅꯀꯣ꯫ ꯃꯄꯥꯅ ꯌꯥꯗꯕ, ꯃꯃꯥꯅꯗꯤ ꯌꯥꯕ꯫ ꯁꯦꯜꯁꯨ ꯃꯃꯥꯅ ꯂꯩꯕ꯫ ꯂꯩꯒꯦꯗꯤ ꯂꯩ, ꯑꯗꯣ ꯃꯣꯏ ꯃꯄꯥꯁꯤꯅ ꯉꯥꯎꯁꯟꯅꯈꯤꯅꯤ ꯈꯣꯠꯈꯤꯅꯦꯅ ꯂꯩꯍꯟꯗꯕꯖꯥꯠꯅꯤꯗ꯫ ꯑꯗꯩ ꯃꯃꯥꯟꯅꯕꯒꯤ ꯒꯥꯔꯤꯁꯦ ꯋꯥꯏꯒꯦꯅ ꯍꯥꯏꯅꯔꯦ ꯏꯕꯨꯡꯁꯤꯅ꯫ ꯃꯥꯗꯤ ꯀꯣꯂꯦꯖ ꯗ꯭ꯔꯦꯁꯇꯣ ꯑꯗꯨꯝ ꯌꯥꯏꯅꯀꯣ, ꯑꯗꯩ "ꯅꯪꯒꯤ ꯗ꯭ꯔꯦꯁꯇꯣ ꯕꯦꯒꯇ ꯍꯥꯞꯆꯤꯜꯂꯛꯑꯣ" ꯍꯥꯏ ꯅꯨꯄꯤꯁꯤꯗ꯫ ꯃꯥꯅ ꯗ꯭ꯔꯦꯁ ꯑꯇꯣꯞꯄ ꯅꯪ ꯆꯦꯟꯖ ꯇꯧꯅꯕ ꯁꯤꯚꯤꯜ ꯗ꯭ꯔꯦꯁꯇꯣ ꯑꯗꯨ ꯕꯦꯒꯇ ꯍꯥꯞꯆꯤꯜꯂꯛꯑꯣ, ꯑꯗꯨꯒ ꯏꯕꯥꯅꯤ ꯆꯠꯁꯦ ꯈꯣꯠꯁꯦꯅ ꯇꯥꯏꯃꯤꯡꯁꯦ ꯊꯥꯅꯔꯦ꯫ ꯒꯥꯔꯤꯁꯤꯅ ꯃꯃꯥꯟꯅꯕꯗꯒꯤꯀꯣ, ꯌꯥꯝ ꯅꯨꯡꯁꯤ ꯍꯥꯏ ꯃꯣꯏꯕꯥꯅꯤꯒꯤ ꯈꯨꯆꯠꯁꯦ꯫ ꯀ꯭ꯋꯥꯇꯔ ꯑꯃꯠꯇꯗꯩ ꯄꯨꯟꯅ ꯊꯣꯛꯂꯛꯇꯣꯏꯅꯦꯕ, ꯄꯨꯡꯁꯤꯡꯁꯦ ꯈꯤꯇꯪ ꯈꯦꯠꯅ ꯈꯦꯠꯅꯅ꯫ ꯑꯗꯨꯒ ꯃꯃꯥꯟꯅꯕꯒꯤ ꯒꯥꯔꯤꯁꯦ ꯋꯥꯏꯔꯅꯤ, ꯋꯥꯏꯔꯒ ꯅꯨꯄꯤꯁꯤꯅ ꯃꯥ ꯗ꯭ꯔꯦꯁ ꯆꯦꯟꯖ ꯇꯧꯔꯅꯤ, ꯆꯦꯟꯖ ꯇꯧꯔꯒ ꯃꯣꯏꯕꯥꯅꯤꯁꯦ ꯀꯣꯏꯕꯒ ꯆꯠꯂꯦ ꯍꯥꯏ꯫ ꯃꯇꯝꯗꯨꯗ ꯐꯅꯌꯥꯝ ꯆꯠꯈꯤꯀꯣ, ꯀꯅꯥꯒꯤ ꯒꯥꯔꯗꯦꯟ ꯌꯥꯝ ꯂꯩ ꯍꯥꯏꯀꯣ, ꯃꯤꯂꯦꯅꯤꯌꯝ ꯑꯗꯒꯤ ꯃꯇꯥꯏꯀꯣ, ꯅꯪꯗꯤ ꯑꯗꯨꯝ ꯆꯠꯈꯤ ꯍꯥꯏꯌꯦ꯫ ꯁꯨꯝ ꯌꯦꯡꯁꯜꯂ ꯌꯦꯡꯁꯜꯂꯒ ꯅꯨꯡꯁꯤꯕꯁꯦ ꯍꯧꯖꯤꯛꯀꯤ ꯅꯨꯄꯤꯁꯤꯅꯤ ꯍꯥꯏ꯫ ꯃꯒꯨꯟꯁꯦ ꯑꯗꯨꯛꯀꯤ ꯃꯇꯤꯛ ꯂꯩ ꯍꯥꯏ꯫ ꯀꯗꯥꯏꯗ ꯂꯩꯔꯤꯅꯣꯗꯤ ꯈꯪꯗꯦ ꯍꯥꯏꯀꯣ, ꯑꯗꯣ ꯃꯥꯏ ꯃꯅꯨꯡꯁꯤꯗ ꯃꯥꯒꯤ ꯃꯒꯨꯟ ꯑꯃꯗꯤ ꯌꯥꯝ ꯂꯩꯕꯗꯣ꯫ ꯌꯥꯝꯅꯁꯨ ꯍꯔꯥꯎꯖꯕꯗꯣ, ꯃꯥꯅ ꯒꯥꯔꯗꯦꯟꯗꯒ ꯆꯠꯂꯒ ꯐꯝꯗꯅ ꯈꯣꯠꯇꯅ, ꯑꯗꯩ ꯏꯕꯨꯡꯁꯤꯗꯒ ꯃꯥꯅ ꯑꯣꯏꯅꯕꯣꯏ ꯀꯩꯕꯣꯏ ꯀꯣꯟꯗꯅ ꯈꯣꯠꯇꯅ ꯆꯠꯂꯒ, ꯀꯣꯜꯂꯒ ꯆꯠꯃꯤꯟꯅꯔꯒ ꯏꯕꯨꯡꯁꯤꯅ, "ꯑꯁ, ꯑꯗꯩ ꯅꯨꯄꯤꯁꯤ ꯃꯁꯛ ꯐꯖꯩꯍꯦ" ꯀꯥꯏ ꯂꯛꯅꯗꯣꯏꯅꯦꯕ꯫ ꯂꯛꯅꯔꯤꯁꯤꯅ ꯃꯥꯅ ꯆꯍꯤ ꯈꯔ ꯍꯜꯂꯦ ꯍꯥꯏꯕꯒꯤ ꯃꯑꯣꯡꯗꯔ ꯀꯩꯅꯣ ꯂꯛꯅꯕꯤꯕꯀꯣ꯫ ꯑꯗ ꯁꯥꯎꯗꯣꯏꯅꯦ꯫ ꯃꯣꯏꯕꯥꯅꯤꯒꯤ ꯁꯪꯁꯥꯔ ꯑꯃꯗ ꯅꯨꯡꯁꯤꯕꯒꯤ ꯏꯄꯥꯛꯇ ꯇꯥꯎꯊꯃꯤꯟꯅꯕꯗꯣ꯫ ꯐꯤꯂꯝꯒꯤ ꯗꯥꯏꯂꯣꯒꯀ ꯃꯥꯜꯂꯦ꯫ ꯅꯨꯡꯁꯤꯅꯔꯦ꯫ ꯑꯗꯨꯕꯨ ꯈꯔ ꯀꯨꯏꯅ ꯅꯨꯡꯁꯤꯅꯔꯀꯥꯟꯗꯀꯣ, ꯆꯤꯡꯅꯕ ꯑꯃꯗꯤ ꯐꯥꯎꯔꯦꯀꯣ꯫ ꯅꯨꯄꯤꯁꯤꯅ ꯍꯥꯟꯅ ꯍꯥꯏ, "ꯏꯕꯥꯅꯤꯗꯤ ꯖꯥꯇꯤꯁꯨ ꯀꯩꯁꯨ ꯃꯥꯟꯅꯗꯦ, ꯑꯗꯨ ꯅꯣꯏ ꯏꯃꯥꯅ ꯑꯩꯁꯦ ꯃꯃꯧ ꯑꯣꯏꯕ ꯄꯥꯝꯗꯧ ꯃꯥꯟꯗꯦ꯫ ꯀꯃꯥꯏꯅ ꯇꯧꯅꯤ? ꯅꯪꯗꯤ ꯅꯁꯛꯁꯨ ꯐꯖꯩ, ꯑꯗꯩ ꯅꯨꯄꯤꯁꯨ ꯃꯁꯛ ꯐꯖ ꯐꯖꯕ ꯌꯥꯝ ꯄꯥꯝꯒꯜꯂꯤ, ꯑꯗꯨꯅ ꯅꯪꯗꯤ ꯑꯇꯣꯞꯄ ꯑꯗꯨꯝ ꯀꯣꯏꯅꯈꯤꯅꯤ, ꯑꯩ ꯅꯪ ꯀꯥꯏꯅꯔꯗꯤ ꯑꯩ ꯀꯃꯥꯏꯅ ꯇꯧꯗꯣꯏꯅꯣ ꯈꯪꯗꯦ"ꯒ꯫ ꯑꯗꯨꯝ ꯒꯥꯔꯗꯦꯟꯗꯒ ꯐꯝꯃꯤꯟꯅꯕꯁꯦ, ꯃꯄꯤꯁꯦ ꯑꯣꯔꯣ ꯑꯣꯔꯣ ꯇꯥꯔ ꯑꯗꯨꯝ ꯀꯞꯊꯣꯔꯛꯄꯤ꯫ ꯊꯦꯡꯕ ꯉꯝꯗꯕꯤ, ꯃꯄꯤ ꯌꯥꯝ ꯅꯧꯕ꯭ꯔꯥ ꯈꯪꯗꯦ꯫ ꯏꯕꯨꯡꯁꯦ ꯃꯥꯁꯨ ꯅꯨꯡꯉꯥꯏꯇꯦ꯫ ꯃꯥ ꯑꯗꯨꯝ ꯍꯥꯏ, "ꯑꯩꯈꯣꯏ ꯃꯥꯅ ꯑꯗꯨꯃꯥꯏꯅ ꯀꯩꯁꯨ ꯇꯧꯔꯣꯏ, ꯀꯩꯁꯨꯝ ꯈꯟꯗꯝꯅꯤ ꯑꯩꯈꯣꯏ ꯃꯥꯗꯤ꯫" ꯃꯃꯥꯅꯗꯤ ꯑꯗꯨ ꯄꯥꯝꯃꯤ, ꯑꯗꯥ ꯄꯥꯝꯃꯤ ꯍꯥꯏꯕꯒꯤ ꯋꯥꯔꯤꯗꯤ ꯑꯝꯇ ꯂꯩꯇꯦ꯫ ꯑꯗꯨꯕꯨ ꯃꯥꯅ ꯃꯥꯒꯤ ꯅꯨꯡꯁꯤꯕꯤꯗꯨꯒꯤ ꯄꯨꯛꯅꯤꯡ ꯊꯦꯝꯖꯤꯟꯕꯤꯕꯗꯣ, "ꯑꯩꯈꯣꯏ ꯃꯥꯗꯤ ꯀꯩꯝ ꯍꯥꯏꯗꯦ, ꯀꯩꯝ ꯍꯥꯏꯔꯣꯏ, ꯅꯪ ꯀꯩꯝꯇ ꯄꯥꯈꯠꯀꯅꯨ ꯈꯣꯠꯀꯅꯨ, ꯅꯣꯏꯔꯣꯝꯒꯤ ꯃꯤꯅ ꯌꯥꯔꯛꯑꯣꯏꯗꯕꯗ ꯉꯥꯏꯔꯦ ꯈꯣꯠꯂꯦꯅ" ꯍꯥꯏꯕꯖꯥꯠꯅꯤꯗ꯫ ꯑꯗꯩ ꯅꯨꯄꯤꯁꯤꯒꯤ ꯃꯥꯒꯤ ꯃꯃꯥ ꯃꯄꯥꯅꯁꯨ ꯍꯥꯏꯕꯖꯥꯠꯅꯤ, ꯑꯩꯈꯣꯏ ꯃꯣꯏꯁꯦ, ꯃꯣꯏꯒꯤ ꯂꯥꯏꯅꯤꯡꯗꯁꯨ ꯈꯔ ꯍꯦꯟꯅ ꯀꯟꯖꯟꯕ ꯀꯥꯡꯕꯨ ꯑꯣꯏꯕꯖꯥꯠꯅꯦꯕꯀꯣ꯫ ꯍꯧꯖꯤꯛꯀꯤ ꯅꯨꯄꯤꯁꯦ, ꯃꯣꯏꯗꯤ ꯃꯣꯏ ꯅꯠꯇꯕ ꯖꯥꯇꯤ ꯑꯃꯠꯇꯗ ꯌꯨꯝ ꯄꯥꯟꯕꯁꯤ ꯁꯨꯡꯆꯠ ꯆꯠꯅꯗꯦ, ꯑꯗꯨꯃ ꯄꯥꯟꯕꯁꯤ ꯃꯥ ꯑꯣꯏꯔꯔꯣꯏꯗꯕ ꯋꯥ꯫ ꯑꯗꯨꯅꯁꯨ ꯅꯨꯄꯤꯁꯤꯅ ꯌꯥꯝ ꯄꯥꯈꯠꯆꯕ꯫ ꯑꯗꯨꯕꯨ ꯊꯦꯝꯖꯅꯩ, ꯅꯨꯡꯁꯤꯅꯕꯅꯤꯅ ꯑꯃꯒꯤ ꯋꯥ ꯑꯃꯅ ꯇꯥꯟꯅꯔꯒ ꯊꯃꯣꯏ ꯁꯦꯡꯅ ꯅꯨꯡꯁꯤꯅꯕꯗꯣ ꯑꯣꯏꯔꯦ꯫ ꯑꯗꯨꯒ ꯃꯔꯛꯁꯤꯗ ꯐꯩꯕꯁꯦ, ꯏꯕꯨꯡꯁꯤꯅ ꯀꯥꯔꯟꯁꯦ ꯍꯦꯛ ꯐꯨꯕ꯫ ꯐꯣꯟ ꯃꯦꯁꯦꯖ ꯊꯥꯅꯕꯗ ꯃꯥꯗꯤ ꯑꯇꯣꯞꯄ ꯅꯨꯄꯤꯁꯨ ꯑꯗꯨꯝ ꯀꯣꯏꯌꯦꯕ꯫ ꯀꯣꯏꯔꯤꯁꯤꯅ ꯅꯛꯁꯟꯅꯅ ꯈꯣꯠꯅ ꯀꯣꯏꯕꯩ ꯋꯥ ꯅꯠꯇꯦ, ꯈꯔ ꯌꯦꯡꯕꯗ ꯅꯨꯡꯉꯥꯏꯕ, ꯈꯔ ꯂꯥꯡꯕ ꯅꯨꯄꯤ ꯎꯕꯁꯦ ꯑꯗꯨꯝ ꯄꯥꯝꯃꯦꯕ꯫ ꯁꯤꯃꯛꯅ ꯅꯨꯡꯁꯤꯔꯨꯕꯗꯤ ꯅꯠꯇꯕ, ꯅꯨꯄꯤꯒ ꯌꯥꯝ ꯀꯣꯏꯔꯒ ꯀꯩꯅꯣ ꯇꯧꯋꯦꯒ ꯍꯥꯏꯖꯕꯗꯣ, ꯑꯁ, ꯅꯨꯄꯤ ꯌꯥꯝ ꯀꯣꯏꯔꯒ ꯑꯐꯥꯎ ꯁꯥꯏ ꯀꯥꯏꯅ ꯈꯟꯖꯕꯗꯣ ꯃꯇꯝꯗꯨꯗ, ꯑꯗꯨꯃꯥꯏꯅ ꯈꯟꯕꯒꯤ ꯃꯥ ꯀꯣꯏꯕꯖꯥꯠꯅꯤꯗ꯫ ꯃꯦꯁꯦꯖ ꯁꯦꯔꯥꯟ ꯇꯨꯔꯥꯟꯅ ꯊꯥꯖꯤꯜꯂꯨꯕꯀꯣ꯫ ꯅꯨꯃꯤꯗꯥꯡ ꯅꯨꯃꯤꯗꯥꯡ ꯃꯦꯁꯦꯖ ꯊꯥꯅꯕꯁꯦ, ꯁꯤꯗꯩꯁꯤꯗ ꯈꯠꯅꯕꯅ ꯀꯣꯡꯒꯥꯏ ꯑꯃ ꯈꯠꯅꯕ, ꯑꯍꯤꯡ ꯁꯨꯛꯇꯨꯝ ꯇꯨꯝꯗꯕꯤꯗꯒ ꯑꯗꯨꯝ ꯂꯩꯗꯣꯏꯅꯦ, ꯈꯪꯕ꯭ꯔꯥ? ꯉꯁꯥꯏꯒꯤ ꯅꯨꯄꯤꯁꯦ ꯑꯅꯝ ꯈꯔ ꯀꯜꯂꯦ ꯍꯥꯏꯕꯀꯣ꯫ ꯏꯕꯨꯡꯁꯤꯒ ꯅꯨꯡꯁꯤꯅꯔꯤꯕ ꯅꯨꯄꯤꯁꯦ, ꯃꯥꯁꯦ ꯑꯅꯝ ꯈꯔ ꯀꯜꯂꯦ꯫ ꯑꯗꯨꯒ ꯏꯕꯨꯡꯁꯤꯗ ꯃꯥꯗꯤ ꯀꯥꯎꯗꯅꯒ ꯇꯨꯝꯊꯣꯛꯑ ꯂꯩꯗꯣꯏꯅꯦꯕ, ꯎꯅꯁꯤ ꯊꯦꯡꯅꯁꯤꯒ ꯍꯥꯏꯔꯒ꯫ ꯑꯗꯩ ꯃꯦꯁꯦꯖ ꯂꯥꯟꯕ, ꯃꯦꯁꯦꯖ ꯁꯣꯏꯅ ꯊꯥꯖꯤꯟꯈꯤꯕ ꯅꯨꯃꯤꯠꯁꯦ, ꯅꯨꯄꯤꯁꯤꯅ "ꯊꯣꯛꯂꯛꯑꯣ, ꯋꯥꯔꯤ ꯁꯥꯟꯅꯁꯦ" ꯁꯤꯅꯤ꯫ ꯏꯕꯨꯡꯁꯤꯅ "ꯍꯣꯏ, ꯊꯣꯛꯂꯛꯀꯦ"ꯅ ꯍꯥꯏꯔꯒ ꯃꯃꯥꯁꯤꯅ ꯊꯦꯡꯉꯦ, ꯊꯣꯡ ꯂꯣꯟꯁꯤꯜꯂ ꯇꯨꯝꯈ꯭ꯔꯕ꯫ ꯃꯃꯥꯁꯤꯅ "ꯀꯥꯏ ꯆꯠꯇꯣꯏꯅꯣ ꯊꯦꯡꯉꯀꯥꯟꯁꯤꯗ?"ꯅ ꯍꯥꯏ꯫ ꯑꯗꯒꯤ "ꯉꯁꯥꯏꯐꯥꯎꯗ ꯃꯄꯥꯟ ꯊꯣꯛꯎꯒꯦ, ꯋꯥꯁꯔꯨꯝ ꯆꯪꯉꯨꯒꯦ ꯈꯣꯠꯂꯨꯒꯦ, ꯑꯩ ꯇꯣꯏꯂꯦꯠ ꯆꯠꯂꯨꯒꯦ ꯈꯣꯠꯂꯨꯒꯦ" ꯍꯥꯏꯗꯨꯁꯨ ꯀꯥ ꯃꯅꯨꯡꯗ ꯂꯣꯏꯅ ꯂꯩꯕꯅꯤꯅ ꯍꯥꯏꯕꯁꯨ ꯌꯥꯗ꯭ꯔꯕꯅꯤꯅ ꯃꯃꯥꯁꯤꯅ ꯌꯥꯗꯕꯒꯤ ꯃꯃꯥ ꯇꯨꯝꯕ ꯉꯥꯏꯕ꯫ ꯏꯕꯨꯡꯁꯤꯅ ꯃꯃꯥ ꯇꯨꯝꯕ ꯉꯥꯏꯔꯒ ꯑꯗꯨꯝ ꯂꯩꯕꯁꯤꯗ ꯃꯥꯗꯤ ꯃꯦꯁꯦꯖ ꯊꯥꯅ ꯊꯥꯅꯅ ꯃꯥꯗꯤ ꯇꯨꯝꯊꯣꯛꯈ꯭ꯔꯕ꯫ ꯑꯗꯣ ꯁꯣꯝ ꯅꯥꯀꯟꯗꯅ ꯅꯨꯄꯤꯁꯦ ꯃꯥꯗꯤ ꯃꯣꯏꯕꯥꯅꯤꯒꯤ ꯎꯅꯐꯝ ꯍꯥꯏꯇꯥꯔꯦꯅꯦ, ꯍꯥꯏꯗꯤ ꯕꯦꯜꯀꯣꯅꯤꯒꯨꯝꯕꯗꯣ, ꯑꯗꯨꯗ ꯀꯥꯈꯠꯂꯒ ꯃꯥꯗꯤ ꯃꯊꯛꯇꯨꯗ ꯀꯥꯈꯠꯂ ꯃꯥꯗꯤ ꯉꯥꯏꯔꯕꯖꯥꯠꯅꯤꯗꯅ꯫ ꯃꯦꯁꯦꯖꯁꯦ ꯊꯥꯕꯗꯤ ꯃꯥꯗꯤ ꯐꯣꯟꯁꯨ ꯇꯧꯔꯛꯑꯕ꯫ ꯏꯕꯨꯡꯗꯤ ꯃꯥꯗꯤ ꯃꯦꯁꯦꯖ ꯊꯥꯅꯕꯅꯤꯅ ꯐꯣꯟꯗꯨꯗꯤ ꯁꯥꯏꯂꯦꯟ ꯊꯝꯃꯤꯅꯤꯗꯣ꯫ ꯑꯗꯩ ꯐꯣꯟꯁꯨ ꯇꯧꯔꯦ, ꯃꯦꯁꯦꯖꯁꯦ ꯃꯌꯥꯝ, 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 ꯃꯌꯥꯝ ꯊꯥꯔꯛꯑꯀꯥꯟꯁꯤꯗ ꯁꯨꯡꯄꯥꯏ, ꯃꯥꯗꯤ ꯇꯨꯝꯊꯈ꯭ꯔꯕꯅꯤꯅ ꯈꯪꯗ꯭ꯔꯕꯅꯤꯅ ꯄꯥꯏꯗ꯭ꯔꯦꯗꯅ ꯐꯣꯟꯗꯣ꯫ ꯑꯗ ꯑꯍꯤꯡ ꯆꯨꯞꯄꯁꯤꯃ ꯅꯨꯄꯤꯁꯦ ꯃꯥꯁꯦ ꯉꯥꯏꯔ ꯃꯥꯁꯦ ꯀꯞꯄ ꯂꯩꯕꯖꯥꯠꯅꯤ꯫ ꯑꯗꯩ ꯀꯞꯄꯗꯒꯤ ꯃꯥꯁꯦ ꯅꯣꯡꯉꯥꯜꯂꯦ꯫ ꯅꯣꯡꯉꯥꯜꯂꯒ ꯃꯤꯀꯞ ꯊꯣꯛꯂꯛꯄꯁꯦ ꯃꯤꯁ ꯀꯣꯜ ꯃꯌꯥꯝ ꯑꯗꯩ ꯃꯦꯁꯦꯖ ꯃꯌꯥꯝꯁꯦ ꯃꯥꯁꯦ ꯄꯥꯈꯠꯇꯅ ꯀꯣꯜꯁꯦ ꯇꯧꯔꯦ, ꯇꯧꯔꯦ, ꯇꯧꯔꯀꯥꯟꯁꯤꯗ ꯅꯨꯄꯤꯁꯦ ꯃꯥꯁꯦ ꯑꯃꯨꯛ ꯁꯨꯡꯄꯥꯏ ꯄꯥꯏꯔꯛꯇ꯭ꯔꯕ꯫ ꯆꯠꯇꯤ ꯆꯠꯄ ꯐꯣꯟꯁꯦ꯫ ꯑꯗꯒꯤ ꯉꯥꯏꯍꯥꯛ ꯑꯗꯨꯝ ꯆꯠꯂꯝꯃꯦ, ꯃꯦꯁꯦꯖ ꯊꯥꯔꯦ, ꯍꯜꯂꯛꯇ꯭ꯔꯦꯀꯣ꯫ ꯑꯩ ꯉꯔꯥꯡ ꯁꯨꯃꯥꯏꯅ ꯇꯧꯕꯅꯤ ꯈꯣꯠꯄꯅꯦꯅ ꯍꯥꯏꯔ ꯀꯥꯟꯁꯤꯗ ꯐꯣꯟꯁꯦ ꯁ꯭ꯋꯤꯆ ꯑꯣꯐ ꯂꯩꯈ꯭ꯔꯦ꯫ ꯅꯛꯅꯅ ꯂꯩꯔꯁꯨ ꯄꯥꯈꯠꯄꯗꯣ, ꯀꯩꯗꯧꯔꯝꯗꯣꯏꯅꯣ ꯃꯥꯁꯤꯕꯨ, ꯃꯥ ꯇꯧꯐꯝ ꯂꯥꯛꯐꯝ ꯈꯪꯗꯕ꯫ ꯃꯃꯥꯅꯗꯤ, "ꯀꯣꯂꯦꯖ ꯆꯠꯂꯣ, ꯅꯪ ꯅꯄꯥꯅ ꯋꯥ ꯊꯣꯛꯄ ꯇꯥꯔꯦ, ꯀꯣꯂꯦꯖꯇꯣ ꯆꯠꯇ꯭ꯔꯗꯤ ꯈꯣꯠꯇ꯭ꯔꯗꯤ", ꯃꯃꯥ ꯁꯣꯝ ꯆꯕꯦꯡ ꯆꯕꯦꯡ ꯉꯥꯡꯕ, ꯃꯥꯗꯤ ꯁꯣꯝ ꯅꯥꯀꯟꯗ ꯃꯟꯊꯥꯗꯣ ꯎꯪꯉꯤꯕꯅꯤꯗꯣ꯫ ꯑꯗꯩ ꯃꯥꯁꯦ ꯎꯄꯥꯏ ꯂꯩꯇꯗꯅ ꯃꯥꯁꯦ ꯂꯣꯏꯁꯜꯂꯦꯀꯣ, ꯀꯣꯂꯦꯖꯁꯦ ꯊꯣꯛꯑꯦ, ꯀꯣꯂꯦꯖꯁꯦ ꯆꯪꯗ꯭ꯔꯦ ꯃꯥꯁꯦ꯫ ꯆꯪꯗꯕꯤꯗ ꯃꯥꯅ ꯀꯣꯜꯁꯦ ꯇꯧꯔꯦ, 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 ꯑꯣꯐꯁꯦ ꯁꯨꯡꯍꯥꯡ ꯍꯥꯡꯗ꯭ꯔꯦ ꯃꯥꯁꯦ꯫ ꯑꯗꯩ ꯃꯥꯁꯦ ꯀꯣꯂꯦꯖꯁꯨ ꯆꯪꯗ꯭ꯔꯕꯅꯤꯅ ꯃꯥꯁꯦ ꯐꯠ ꯂꯥꯎꯅ ꯍꯜꯂꯛꯑꯦ ꯃꯥꯁꯦ꯫ ꯃꯃꯥꯁꯤꯅ ꯍꯥꯏꯔꯦ, "ꯀꯩꯅꯣ, ꯀꯣꯂꯦꯖ ꯆꯠꯄꯅꯦ, ꯆꯠꯈ꯭ꯔꯒ ꯀꯩꯗꯧꯔꯒꯦꯅ?" ꯃꯥꯒꯤ ꯍꯣꯡꯉꯛꯏꯕ ꯀꯣ, ꯏꯕꯨꯡꯁꯤꯒꯤ ꯃꯑꯣꯡ ꯃꯇꯧꯁꯤꯗ ꯃꯃꯥꯅ ꯈꯔ ꯆꯤꯡꯅꯕ ꯍꯥꯏꯇꯥꯔꯦ꯫ "ꯀꯩꯗꯧꯔꯒꯦ ꯃꯥ?" "ꯑꯁ, ꯑꯩ ꯃꯥ ꯏꯁꯥ ꯌꯥꯝ ꯅꯨꯡꯉꯥꯏꯇꯦ, ꯑꯗꯨꯅ ꯍꯜꯂꯛꯑꯕꯅꯦ" ꯁꯤꯅꯤ꯫ "ꯑꯩꯉꯣꯟꯗ ꯋꯥ ꯑꯝꯇ ꯉꯥꯡꯉꯛꯀꯅꯨ, ꯑꯩ ꯏꯁꯥ ꯅꯨꯡꯉꯥꯏꯇꯦ"꯫ ꯃꯥꯁꯦ ꯔꯨꯝꯁꯤꯗ ꯆꯪꯉꯦ꯫ ꯇꯧꯐꯝ ꯈꯪꯗ꯭ꯔꯦ ꯃꯥꯁꯦ꯫ ꯑꯗꯒꯤ ꯇꯧꯐꯝ ꯈꯪꯗꯕꯗꯒꯤ ꯐꯣꯟꯁꯤꯗ ꯑꯣꯐꯁꯦ ꯁꯨꯡꯍꯥꯡ ꯍꯥꯡꯗ꯭ꯔꯕ꯫ ꯅꯨꯃꯤꯠꯁꯤꯃ ꯉꯥꯏꯔꯦ, ꯅꯨꯃꯤꯠ ꯇꯥꯕꯁꯦ ꯃꯥꯁꯦ ꯉꯥꯏꯔꯦꯀꯣ꯫ ꯉꯥꯏꯔꯒ ꯑꯣꯐꯁꯤꯃꯗꯤ ꯍꯥꯡꯗ꯭ꯔꯕꯅꯤꯅ ꯃꯥꯁꯦ ꯃꯣꯏꯕꯥꯅꯤ ꯎꯅꯐꯝꯀꯣ, ꯃꯣꯏ ꯃꯊꯛꯀꯤꯗꯨꯗ ꯃꯥꯁꯦ ꯀꯥꯈꯠꯂꯒ ꯃꯥꯁꯦ ꯑꯗꯨꯝ ꯂꯩꯌꯦꯕꯀꯣ꯫ ꯀꯩꯝ ꯍꯥꯏꯗꯦ, ꯇꯨꯃꯤꯟꯅ ꯂꯩ꯫ ꯀꯅꯥꯗꯕꯨꯗꯤ ꯀꯔꯤ ꯍꯥꯏꯔꯨꯅꯤ, ꯃꯅꯥꯛꯇ ꯀꯅꯥꯝ ꯂꯩꯕꯁꯨ ꯅꯠꯇꯦ꯫ ꯑꯗꯩ ꯎꯆꯤꯟ ꯅꯥꯆꯤꯟꯅ ꯀꯣꯜꯁꯦ ꯇꯧꯔꯛꯑꯦꯕꯀꯣ, ꯊꯦꯡꯉꯀꯥꯟꯗ꯫ ꯅꯨꯃꯤꯠꯇꯣ ꯅꯨꯃꯤꯗꯥꯡꯒꯤ ꯄꯨꯡ 9ꯀꯣ, 9 ꯑꯗꯨꯋꯥꯏꯗ ꯇꯥꯔꯝꯒꯗꯧ ꯃꯥꯜꯂꯦ ꯍꯥꯏ꯫ ꯅꯨꯃꯤꯗꯥꯡꯒꯤ ꯄꯨꯡ 9 ꯑꯗꯨꯋꯥꯏꯗꯒ ꯀꯣꯜ ꯇꯧꯔꯛꯑꯦꯕꯀꯣ꯫ ꯑꯌꯨꯛꯇꯒꯤ ꯉꯥꯏꯕꯅꯤ, ꯌꯥꯝ ꯀꯨꯏꯌꯦꯅ ꯈꯟꯖꯈꯤꯕꯗꯣ ꯏꯕꯨꯡꯅ꯫ ꯑꯗꯩ ꯐꯣꯟꯁꯦ ꯄꯥꯏꯔꯒ ꯏꯕꯨꯡꯁꯦ ꯃꯥꯁꯦ ꯁꯥꯎꯔꯥꯡꯅꯅ ꯉꯥꯡꯉꯦ, "ꯅꯪ ꯉꯁꯥꯏꯗꯒꯤ ꯑꯩ ꯇꯧꯐꯝ ꯈꯪꯗ꯭ꯔꯤꯁꯦ ꯅꯪ ꯀꯩꯝꯇ ꯈꯪꯗ꯭ꯔꯥ ꯈꯣꯠꯇ꯭ꯔꯥ?" ꯅꯨꯄꯤꯁꯤꯅ ꯉꯥꯡꯕꯩ ꯇꯥꯟꯖꯥ ꯑꯝꯇ ꯄꯤꯗ꯭ꯔꯦ꯫ "ꯅꯪ ꯑꯗꯨꯃꯥꯏꯅ ꯅꯀꯣꯛ ꯆꯥꯛꯄ ꯈꯣꯠꯄ, ꯉꯥꯡꯅ ꯁꯛꯅꯕ ꯌꯥꯗꯕ, ꯑꯩ ꯉꯔꯥꯡ ꯁꯨꯃꯥꯏꯅ ꯇꯧꯗꯅ ꯋꯥꯗꯅ ꯇꯨꯝꯈꯤꯕꯅꯤ ꯈꯣꯠꯈꯤꯕꯅꯤ꯫ ꯑꯩꯁꯨ ꯅꯪꯉꯣꯟꯗ ꯑꯁꯦꯡꯕꯗꯨꯗꯤ ꯍꯥꯏꯗꯅ, ꯑꯩꯅ ꯅꯪꯉꯣꯟꯗ ꯀꯔꯤ ꯃꯤ ꯅꯝꯕ ꯌꯥꯎꯔꯦ ꯈꯣꯠꯄ ꯌꯥꯎꯔꯦ, ꯅꯪ ꯍꯧꯖꯤꯛꯃꯛ ꯊꯣꯛꯂꯛꯑꯣ ꯈꯣꯠꯂꯣ, ꯑꯩ ꯏꯕꯥꯅꯤ ꯎꯅꯐꯝꯗꯣ ꯉꯥꯏꯔ ꯂꯩꯔꯝꯅꯤ ꯁꯤꯅꯤ꯫ ꯅꯨꯄꯤꯁꯤꯅ, "ꯑꯩꯈꯣꯏ ꯃꯥ ꯂꯩ, ꯇꯨꯝꯗ꯭ꯔꯤ, ꯊꯣꯛꯂꯛꯄ ꯌꯥꯈꯤꯔꯣꯏ, ꯏꯃꯥ ꯇꯨꯝꯃꯒ ꯊꯣꯛꯂꯛꯀꯦꯅ" ꯏꯇꯞ ꯇꯞꯈꯩ ꯍꯥꯏꯖꯔꯛꯄ꯫ ꯏꯁꯧꯁꯦ ꯂꯥꯡꯁꯤꯜꯂꯦ ꯏꯕꯨꯡꯁꯤꯅꯀꯣ, "ꯅꯃꯥ ꯂꯩꯒꯦꯔꯥ ꯅꯄꯥ ꯂꯩꯒꯦꯔꯥ ꯊꯣꯛꯂꯛꯑꯣꯗꯤ ꯊꯣꯛꯂꯛꯑꯣ ꯈꯣꯠꯂꯣ" ꯀꯥꯏ꯫ ꯊꯣꯛꯂꯛꯇ꯭ꯔꯦꯅꯦ, ꯉꯥꯏꯗꯤ ꯉꯥꯏꯔꯦ ꯃꯥꯁꯦ, ꯃꯃꯥ ꯂꯩꯕꯅꯤꯅ ꯊꯣꯛꯂꯛꯄ ꯌꯥꯔꯣꯏ, ꯈꯪꯅꯔꯗꯤ ꯐꯥꯔꯗꯤ ꯃꯣꯏꯕꯥꯅꯤ ꯂꯣꯏꯗꯣꯔꯤꯅꯤꯗꯣ꯫ ꯑꯗ ꯉꯥꯏꯔꯦ ꯃꯥꯁꯦ ꯑꯗꯨꯝ ꯐꯣꯟꯗ ꯁꯨꯝ ꯒꯦꯝ ꯁꯥꯟꯅꯔꯒꯀꯣ꯫ ꯒꯦꯝ ꯁꯥꯟꯅꯕꯅ ꯍꯧꯖꯤꯛꯀꯥꯟꯒꯤ ꯒꯦꯝꯁꯦ ꯑꯗꯨꯝ ꯅꯠꯇꯦ, ꯂꯤꯟꯒꯤ ꯒꯦꯝꯗꯨꯅꯦ ꯍꯥꯏ꯫ ꯉꯥꯏꯔ ꯂꯩꯀꯥꯟꯗ ꯅꯨꯄꯤꯁꯦ ꯊꯣꯛꯂꯛꯑꯦ꯫ ꯑꯗꯨ ꯊꯣꯛꯂꯛꯑꯀꯥꯟꯗ ꯃꯈꯨꯠꯁꯦ ꯕꯦꯟꯗꯦꯖ ꯌꯦꯠꯂꯒ ꯊꯣꯛꯂꯛꯑꯦꯕꯀꯣ꯫ ꯑꯗ ꯏꯕꯨꯡꯁꯤꯅ ꯈꯜꯂꯦ, ꯃꯥꯏꯁꯦ ꯕꯦꯟꯗꯦꯖ ꯌꯦꯠꯂꯤꯁꯦ ꯀꯩꯗꯧꯔꯖꯥꯠꯅꯣ, ꯀꯩꯅꯣꯝꯗꯤ ꯇꯧꯔꯝꯗꯧ ꯃꯥꯜꯂꯦ, ꯊꯣꯏꯅꯗꯤ ꯈꯟꯖꯤꯜꯂꯨꯗꯦ꯫ ꯑꯗ ꯀꯩꯝꯇ ꯍꯥꯏꯗꯦ꯫ ꯅꯨꯄꯤꯁꯦ ꯑꯗꯨꯝ ꯀꯞꯊꯣꯔꯛꯑꯦꯀꯣ꯫ ꯃꯥꯏ ꯄꯦꯟꯗꯕ ꯈꯣꯠꯇꯕ ꯅꯨꯡꯉꯥꯏꯇꯕꯗꯣ ꯀꯞꯄꯦꯀꯣ ꯅꯨꯄꯤꯁꯦ꯫ ꯑꯗ "ꯅꯪ ꯀꯔꯤ ꯀꯞꯄꯤꯅꯣ? ꯑꯗꯨꯃꯥꯏꯅ ꯇꯧꯅꯨ ꯈꯣꯠꯅꯨ, ꯑꯩ ꯁꯣꯏꯈ꯭ꯔꯦ ꯈꯣꯠꯈ꯭ꯔꯦꯅ" ꯑꯣꯏꯅꯔꯒ ꯁꯨꯝ ꯋꯥꯔꯤ ꯁꯥꯟꯅ ꯂꯩꯀꯥꯟꯁꯤꯗ ꯈꯨꯠꯁꯤꯅ ꯀꯩꯗꯧꯔꯒꯦ ꯍꯪꯀꯥꯟꯁꯤꯗ ꯃꯈꯨꯠꯇꯣ ꯑꯩꯈꯣꯏꯒꯤ ꯐꯤꯂꯝꯒꯤ ꯃꯑꯣꯡꯗ ꯃꯥꯗꯤ ꯑꯩꯈꯣꯏꯒꯤ ꯀꯦꯟꯗꯜꯗꯣ ꯆꯨꯔ ꯃꯈꯨꯠꯇꯣ ꯈꯨꯠꯌꯥꯏꯗꯨꯅ ꯍꯦꯛꯇ ꯀꯩꯅꯣ ꯇꯧꯕꯗꯣ, ꯐꯤꯂꯝꯗ ꯌꯥꯝ ꯇꯧꯕ ꯑꯦꯛꯇꯤꯡꯗꯣ ꯃꯥ ꯇꯧꯔꯕꯖꯥꯠꯅꯤꯗ ꯑꯁꯦꯡꯕꯗ꯫ ꯃꯈꯨꯠꯇꯣ ꯆꯥꯛꯊꯦꯛꯄ, ꯑꯩꯈꯣꯏꯒꯤ ꯂꯣꯛ ꯂꯣꯛ ꯂꯥꯎꯔꯒ ꯂꯧꯊꯣꯛꯄꯣꯏ ꯀꯩꯕꯣꯏ, ꯑꯩꯈꯣꯏ ꯊꯕꯛ ꯏꯪꯈꯥꯡꯁꯨ ꯀꯩꯁꯨ ꯑꯋꯥꯕꯗꯤ ꯁꯨꯔꯝꯃꯣꯏꯗꯣ꯫ ꯃꯃꯥ ꯃꯄꯥ ꯄꯩꯁꯥ ꯄꯥꯏꯕ ꯃꯆꯥꯅꯤꯅ, ꯃꯈꯨꯠꯇꯣ ꯂꯣꯛ ꯂꯣꯛ ꯂꯥꯎꯔꯒ ꯑꯩꯈꯣꯏꯒꯤ ꯃꯩꯅ ꯆꯥꯛꯈꯤꯕꯒꯤ ꯍꯥꯏꯇꯥꯔꯦ, ꯁꯥꯔꯒ ꯌꯥꯝ ꯁꯥꯊꯤꯅꯃꯛ ꯁꯣꯛꯇ꯭ꯔꯁꯨ ꯈꯔ ꯑꯗꯨꯝ ꯁꯣꯛꯑꯕꯖꯥꯠꯅꯤꯗ꯫ ꯅꯨꯡꯉꯥꯏꯖꯗꯕꯒꯤ ꯇꯧꯕꯖꯥꯠꯅꯤ꯫ ꯑꯗꯨꯒꯤꯅꯤ ꯍꯥꯏ ꯕꯦꯟꯗꯦꯖꯁꯦ ꯂꯧꯊꯣꯛꯑꯦ꯫ ꯌꯦꯡꯉꯀꯥꯟꯗ ꯑꯩꯈꯣꯏꯒꯤ ꯑꯁ ꯂꯣꯛ ꯂꯣꯛ ꯂꯥꯎꯔꯒ ꯑꯣꯏꯁꯟꯗꯕꯒꯤꯀꯣ ꯑꯗꯨꯝ ꯂꯩꯔꯝꯃꯦ ꯍꯥꯏꯌꯦꯕ꯫ ꯂꯩꯕꯁꯤꯗ ꯏꯕꯨꯡꯁꯦ ꯃꯥꯁꯦ ꯌꯥꯝ ꯅꯨꯡꯉꯥꯏꯇꯦ ꯍꯥꯏ꯫ ꯑꯁ ꯅꯨꯡꯉꯥꯏꯇꯕꯩ ꯖꯥꯠꯇ ꯈꯨꯅꯨꯡꯉꯥꯏꯇ ꯑꯃ, ꯍꯥꯏꯗꯤ ꯅꯨꯡꯁꯤꯕ ꯑꯃꯅ ꯅꯨꯡꯁꯤꯕ ꯑꯃꯒꯤꯗꯃꯛꯇ ꯑꯗꯨꯃꯥꯏꯅ ꯃꯁꯥ ꯃꯊꯟꯇ ꯆꯩꯅꯥꯒ ꯐꯪꯍꯟꯕꯁꯦ, ꯏꯕꯨꯡꯒꯤ ꯃꯥꯒꯤ ꯄꯨꯟꯁꯤꯗꯨꯗ ꯀꯌꯥ ꯑꯃ ꯊꯦꯡꯅꯈ꯭ꯔꯦ, ꯉꯥꯎꯗꯅ ꯂꯥꯡꯗꯅ ꯈꯣꯠꯇꯅꯀꯣ꯫ ꯑꯗꯨꯕꯨ ꯃꯥꯕꯨ ꯊꯃꯣꯏ ꯁꯦꯡꯅ ꯅꯨꯡꯁꯤꯕꯤꯕ ꯃꯥꯒꯤꯗꯃꯛꯇ ꯃꯁꯥ ꯃꯊꯟꯇ ꯆꯩꯅꯥ ꯄꯤꯖꯕꯗꯤ ꯍꯧꯖꯤꯛꯀꯤ ꯅꯨꯄꯤꯁꯤ ꯈꯛꯇꯅꯤꯗꯅ꯫ ꯅꯨꯡꯁꯤꯃꯟꯗꯅ ꯃꯥꯅ ꯃꯥꯒꯤ ꯀꯣꯛꯁꯤꯗ ꯆꯨꯞꯄꯦ ꯍꯥꯏꯌꯦꯀꯣ꯫ ꯅꯨꯡꯁꯤꯕꯒꯤ ꯀꯣꯛꯇ ꯆꯨꯞꯄꯤꯕꯗꯣ, ꯑꯩꯈꯣꯏꯅꯁꯨ ꯑꯉꯥꯡꯗ ꯅꯨꯡꯁꯤꯔꯒꯗꯤ ꯀꯣꯛꯇꯒ ꯆꯨꯞꯄꯤꯗ꯭ꯔꯅꯦ ꯅꯨꯡꯁꯤꯕꯒꯤ? ꯑꯗꯨꯃꯥꯏꯅ ꯃꯥꯁꯦ ꯆꯨꯞꯄꯤꯈꯤ ꯍꯥꯏꯌꯦ ꯅꯨꯃꯤꯠꯁꯦ꯫ ꯀꯞꯄꯦ ꯍꯥꯏꯌꯦꯀꯣ꯫ ꯏꯕꯨꯡꯁꯨ ꯃꯥꯁꯨ ꯅꯨꯄꯥ ꯑꯣꯏꯖꯔꯁꯨ ꯄꯤ ꯇꯥꯏ ꯍꯥꯏꯌꯦꯀꯣ꯫ ꯄꯤ ꯏꯔꯥ ꯆꯦꯜꯂ ꯄꯤꯁꯦ ꯑꯣꯔꯣ ꯑꯣꯔꯣ ꯇꯥꯔꯛꯄꯗꯁꯨ ꯃꯥ ꯄꯤꯗꯤ ꯈꯔ ꯇꯥꯈꯤ ꯍꯥꯏ꯫ ꯑꯗꯨꯒ ꯏꯕꯨꯡꯒ ꯅꯨꯡꯁꯤꯅꯖꯔꯤꯕ ꯅꯨꯄꯤꯗꯣ ꯃꯥꯗꯤ ꯍꯤꯛ ꯍꯤꯛ ꯂꯥꯎꯉꯩ, ꯊꯦꯝꯕ ꯉꯝꯗꯉꯩ ꯀꯞꯄꯗꯣ ꯏꯕꯨꯡꯁꯦ ꯃꯥ ꯀꯣꯟꯁꯤꯟꯕꯤ ꯍꯥꯏ꯫ ꯅꯨꯡꯁꯤꯅꯔꯦꯀꯣ꯫ ꯑꯗꯩ ꯑꯗꯨꯝ ꯅꯛꯅ ꯅꯨꯡꯁꯤꯅꯔꯕꯅꯤꯅ ꯍꯛꯆꯥꯡꯒꯤ ꯃꯔꯤꯁꯦ ꯑꯗꯨꯝ ꯊꯝꯃꯕꯀꯣ, ꯌꯨꯝꯕꯥꯟ ꯃꯔꯤꯁꯦ ꯊꯝꯃꯦ꯫ ꯑꯍꯜ ꯂꯃꯟꯗꯤ ꯀꯩꯝ ꯈꯪꯕ ꯅꯠꯇꯦꯗꯣ꯫ ꯏꯕꯨꯡꯁꯤꯁꯨ ꯃꯥꯁꯦ ꯑꯇꯣꯞꯄ ꯈꯔ ꯂꯥꯡ ꯐꯥꯡꯒ ꯇꯧꯔꯝꯕꯁꯦ ꯀꯩꯝ ꯇꯧꯗ꯭ꯔꯦ ꯍꯥꯏꯌꯦꯕ꯫ ꯉꯁꯥꯏꯒꯤ ꯅꯨꯄꯤꯁꯤꯗ ꯑꯗꯨꯝ ꯅꯨꯡꯁꯤꯔꯕ, ꯅꯨꯄꯤꯁꯤꯅꯁꯨ ꯍꯧꯖꯤꯛꯀꯤ ꯏꯕꯨꯡꯁꯦ ꯃꯥ ꯈꯛꯇꯪ ꯑꯗꯨꯝ ꯅꯨꯡꯁꯤꯔꯕ꯫ ꯄ꯭ꯂꯥꯟꯒꯁꯦ ꯌꯥꯝꯅ ꯌꯥꯠꯂꯦ ꯍꯥꯏ ꯃꯣꯏꯕꯥꯅꯤꯒꯤ ꯑꯣꯏꯕ꯫ ꯍꯌꯦꯡꯋꯥꯏ ꯄꯩꯁꯥ ꯈꯔ ꯈꯔ ꯇꯨꯡꯁꯜꯂꯒ ꯑꯍꯜ ꯂꯃꯟꯅ ꯌꯥꯗ꯭ꯔꯒꯗꯤ ꯏꯕꯥꯅꯤ ꯀꯔꯥꯏꯗ ꯆꯦꯟꯕ, ꯀꯔꯥꯏꯗ ꯂꯣꯠꯄ ꯈꯣꯠꯄ, ꯗꯦꯔꯥꯗꯨꯟꯗ ꯍꯥꯏꯇꯥꯔꯦꯅꯦ, ꯃꯣꯏꯒꯤ ꯃꯔꯤ ꯃꯇꯥ ꯂꯩ, ꯑꯗꯨꯗ ꯆꯠꯂꯒ, ꯗꯦꯔꯥꯗꯨꯟꯗ ꯃꯣꯏ ꯃꯔꯤ ꯃꯇꯥ ꯂꯩ ꯍꯥꯏꯌꯦꯕꯀꯣ꯫ ꯑꯗꯨꯗ ꯆꯠꯂꯒ ꯄꯩꯁꯥ ꯈꯔ ꯇꯨꯡꯁꯜꯂꯒ ꯑꯍꯜ ꯂꯃꯟꯅ ꯌꯥꯗ꯭ꯔꯁꯨ ꯑꯗ ꯆꯦꯜꯂꯒ ꯑꯗꯨꯋꯥꯏꯗ ꯑꯐꯪꯕ ꯑꯗꯨꯝ ꯄ꯭ꯔꯥꯏꯚꯦꯠ ꯖꯣꯕ ꯑꯃ ꯇꯧꯔꯒ ꯂꯩꯕ ꯌꯥꯅꯤ ꯈꯣꯠꯄ ꯌꯥꯅꯤ ꯀꯥꯏ꯫ ꯑꯩꯈꯣꯏ ꯏꯕꯨꯡꯁꯤꯗ ꯃꯥꯁꯦ ꯅꯨꯄꯥꯅꯤ, ꯀꯞꯂꯥꯅ, ꯍꯥꯏꯗꯤ ꯐꯔꯁꯨ ꯐꯠꯇ꯭ꯔꯁꯨ ꯃꯥ 12 ꯄꯥꯁ ꯇꯧꯔꯕꯅꯤꯅ ꯊꯕꯛꯁꯦ ꯑꯃ ꯍꯦꯛꯇ ꯐꯪꯅꯤ ꯍꯥꯏꯕꯒꯤ ꯋꯥꯈꯜꯂꯣꯟ ꯑꯃꯗ ꯃꯣꯏꯕꯥꯅꯤꯁꯦ ꯄ꯭ꯂꯥꯟꯁꯦ ꯍꯣꯠꯆꯔꯒ ꯁꯨꯃꯥꯏꯅ ꯅꯨꯡꯁꯤꯅꯔꯦ꯫ ꯃꯔꯛ ꯃꯔꯛꯇ ꯁꯥꯎꯅꯕꯁꯨ ꯌꯥꯎꯏꯀꯣ, ꯅꯨꯡꯁꯤꯅꯕ ꯀꯧꯕꯅꯤꯅ꯫ ꯑꯗꯨꯕꯨ ꯌꯥꯝ ꯀꯨꯏꯅ ꯁꯥꯎꯅꯕꯗꯤ ꯀꯩꯁꯨ ꯉꯝꯗꯦꯕ꯫ ꯐꯖꯅ ꯅꯨꯡꯁꯤꯅꯔꯦ꯫ ꯅꯨꯡꯁꯤꯅꯔꯀꯥꯟꯁꯤꯗ ꯀꯃꯥꯏꯅ ꯇꯧꯒꯦꯗ, ꯉꯁꯥꯏꯒꯤ ꯁꯨꯝ ꯑꯆꯦꯠꯄ ꯃꯔꯤꯗꯨꯗꯤ ꯊꯝꯃꯕꯅꯤꯅ ꯅꯨꯄꯤꯁꯦ ꯃꯥꯁꯦ ꯍꯛꯆꯥꯡꯒꯤ ꯐꯤꯕꯝꯁꯦ ꯀꯥꯏꯁꯜꯂꯛꯑꯕ꯫ ꯅꯨꯄꯤꯁꯦ ꯃꯥꯁꯦ ꯆꯥꯕ ꯊꯛꯄ ꯌꯥꯗꯕ ꯑꯗꯨ ꯇꯧꯔꯛꯑꯕꯀꯣ, ꯑꯩꯈꯣꯏꯒꯤ ꯃꯁꯥ ꯋꯥꯏ ꯁꯪꯉꯛꯇꯕꯒꯤ꯫ ꯑꯗ ꯏꯃꯨꯡꯒꯤ ꯃꯤꯁꯤꯡꯁꯤꯅ ꯈꯪꯉꯕꯖꯥꯠꯅꯤ, ꯃꯃꯥꯁꯤꯡꯁꯤꯅ꯫ ꯑꯗꯩ ꯅꯨꯄꯤꯁꯤꯅ ꯍꯥꯏꯔꯝꯃꯦ, "ꯑꯩ ꯏꯁꯥꯁꯦ ꯍꯛꯆꯥꯡ ꯌꯥꯝ ꯅꯨꯡꯉꯥꯏꯇꯦ ꯈꯣꯠꯇꯦ, ꯑꯩ ꯏꯃꯥꯅ ꯈꯪꯈ꯭ꯔꯦ ꯈꯣꯠꯈ꯭ꯔꯦꯅ"꯫ ꯃꯕꯥꯅꯤꯁꯦ ꯐꯣꯟꯁꯦ ꯋꯥꯔꯤ ꯁꯥꯟꯅꯩ꯫ ꯅꯨꯄꯤꯁꯤꯅ, "ꯊꯣꯛꯂꯛꯑꯣ, ꯊꯣꯛꯂꯛꯑꯣ, ꯏꯕꯥꯅꯤ ꯀꯥꯏꯗꯅꯣꯃ ꯆꯠꯈ꯭ꯔꯁꯤ ꯈꯣꯠꯈ꯭ꯔꯁꯤ" ꯁꯤꯅꯦꯕ꯫ ꯏꯕꯨꯡꯁꯦ ꯃꯥꯁꯨ ꯆꯠꯂꯒꯦꯅ ꯆꯞ ꯌꯨꯡꯅ ꯈꯜꯂꯦ꯫ ꯉꯁꯥꯏꯒꯤ ꯃꯁꯥꯁꯦ ꯍꯔꯥꯎꯕ ꯑꯃꯁꯨ ꯐꯥꯎꯋꯦ꯫ ꯑꯁ, ꯑꯩꯁꯦ ꯀꯩꯅꯣꯅꯦ, ꯍꯥꯏꯗꯤ ꯑꯩꯁꯦ ꯃꯄꯥ ꯑꯣꯏꯗꯣꯔꯦꯅ ꯍꯥꯏꯕꯒꯤ ꯃꯉꯣꯟꯗ ꯏꯊꯤꯜ ꯑꯃ ꯐꯥꯎꯖꯕꯗꯣ꯫ ꯉꯁꯥꯏ ꯅꯨꯡꯁꯤꯕꯗꯨꯗꯤ ꯌꯨꯝꯕꯥꯟ ꯂꯝꯕꯤ ꯑꯩꯈꯣꯏ ꯃꯇꯩ ꯃꯅꯥꯎ ꯑꯃ ꯑꯣꯏꯕꯒꯤ ꯇꯥꯏꯞꯇ ꯅꯛꯅꯁꯨ ꯂꯩꯅꯔꯕꯅꯤꯅ, ꯅꯨꯡꯁꯤꯅꯖꯔꯕꯅꯤꯅ, ꯏꯕꯨꯡꯁꯤꯅꯁꯨ ꯄꯨꯔꯥ ꯂꯧꯒꯦꯅ ꯈꯟꯖꯔꯕꯅꯤꯅꯀꯣ, ꯃꯥꯁꯦ ꯆꯠꯂꯒꯦꯅ ꯗꯥꯏꯔꯦꯛ ꯈꯜꯂꯀꯥꯟꯁꯤꯗ ꯍꯣꯏꯅ ꯍꯥꯏꯅꯔꯦ꯫ ꯑꯗꯨ ꯁꯨꯝ ꯀꯥꯟꯗ ꯊꯣꯛꯂꯛꯑꯣ ꯈꯣꯠꯂꯣ, ꯏꯃꯥꯟꯅꯕꯒꯤ ꯒꯥꯔꯤꯗꯣ ꯋꯥꯏꯔꯒꯦ, ꯑꯗꯩ ꯁꯨꯃꯥꯏꯅ ꯇꯧꯔꯒ ꯆꯠꯂꯁꯤ ꯏꯕꯥꯅꯤ, ꯐ꯭ꯂꯥꯏꯠ ꯇꯤꯀꯦꯠ ꯀꯛꯑꯒ ꯈꯣꯠꯂꯒ ꯆꯠꯂꯁꯤ ꯈꯣꯠꯂꯁꯤꯅ ꯍꯥꯏꯅꯔꯀꯥꯟꯁꯤꯗ ꯅꯨꯄꯤꯁꯤꯒꯤ ꯐꯣꯟꯁꯦ ꯆꯠꯇ꯭ꯔꯦꯕ꯫ ꯑꯣꯞꯁꯦ ꯁꯨꯡꯍꯥꯡ ꯍꯥꯡꯉꯛꯇ꯭ꯔꯦꯕꯀꯣ ꯅꯨꯄꯤꯁꯦ꯫ ꯃꯥꯁꯦ ꯃꯃꯥꯍꯣꯏꯅ ꯐꯥꯔꯝꯕ ꯌꯥꯏꯀꯣ, ꯃꯃꯥꯍꯣꯏꯅ ꯈꯪꯉꯝꯕ ꯌꯥꯏ꯫ ꯑꯩ ꯅꯤꯅꯤ ꯍꯨꯝꯅꯤ ꯁꯤꯗ ꯂꯩꯁꯟꯅꯔꯒ ꯆꯥꯟꯁ ꯍꯦꯛ ꯐꯪꯕꯒ, ꯅꯛꯅꯕꯅꯤꯅ ꯆꯥꯟꯁ ꯍꯦꯛ ꯐꯪꯕꯒ ꯃꯥꯁꯨ ꯑꯗꯨꯝ ꯆꯦꯟꯊꯣꯛꯆꯔꯛꯁꯅꯤ, ꯑꯩꯁꯨ ꯉꯥꯏꯔꯒꯦꯅ ꯉꯥꯏꯕ ꯀꯥꯟꯁꯤꯗ ꯅꯨꯄꯤꯁꯦ, ꯃꯥꯁꯦ ꯑꯗꯨꯝ ꯂꯣꯠꯍꯟꯈ꯭ꯔꯕꯖꯥꯠꯅꯤꯗ꯫ ꯅꯨꯄꯤꯁꯦ ꯀꯔꯥꯏ ꯆꯠꯈ꯭ꯔꯕꯅꯣꯁꯦ ꯈꯪꯗ꯭ꯔꯕ, ꯀꯔꯝ ꯀꯥꯟꯗ ꯀꯔꯥꯏꯗ ꯊꯤꯟꯗꯣꯛꯏꯅꯣ, ꯀꯔꯥꯏ ꯆꯠꯈ꯭ꯔꯕꯅꯣꯗꯣ ꯈꯪꯗ꯭ꯔꯦ꯫ ꯑꯗꯩ ꯅꯨꯃꯤꯠ ꯅꯤꯅꯤ ꯍꯨꯝꯅꯤꯗꯒꯤ ꯍꯞꯇꯥ, ꯍꯞꯇꯥꯗꯒꯤꯀꯣ ꯊꯈꯥꯏ, ꯊꯈꯥꯏꯗꯒꯤ ꯁꯨꯝ ꯊꯈꯥꯏ ꯍꯦꯟꯖꯜꯂꯛꯄꯁꯤꯗ ꯅꯨꯄꯥꯁꯦ ꯄꯥꯈꯠꯂꯦꯕ꯫ ꯄꯥꯈꯠꯄ ꯍꯦꯟꯃꯟꯕꯗꯒꯤ ꯅꯨꯄꯥꯁꯤꯅ ꯃꯥꯁꯦ ꯎꯄꯥꯏ ꯂꯩꯃꯟꯗꯗꯅ ꯅꯨꯄꯤꯁꯤꯒꯤ ꯃꯣꯏꯒꯤ ꯀ꯭ꯋꯥꯇꯔꯁꯦ ꯁꯤꯗꯩꯁꯤꯗ ꯃꯣꯏꯒꯤ ꯔꯨꯝꯁꯤꯗ ꯆꯪꯉꯦ꯫ ꯆꯪꯉꯒ ꯃꯥ ꯗꯥꯏꯔꯦꯛ ꯗꯥꯏꯔꯦꯛ ꯑꯗꯨꯝ ꯆꯪꯉꯦꯕ꯫ ꯃꯥ ꯂꯩꯕ꯭ꯔꯥ ꯈꯣꯠꯄ꯭ꯔꯥꯅ ꯍꯥꯏ꯫ ꯃꯥꯁꯤ ꯂꯩꯇꯦ, ꯃꯥꯗꯤ ꯁꯤꯗ ꯂꯩꯇꯦ, ꯃꯅꯦꯍꯣꯏꯗ ꯆꯠꯈꯤ ꯈꯣꯠꯈꯤ, ꯃꯅꯦꯍꯣꯏ ꯍꯥꯏꯁꯦ ꯀꯥꯏꯗꯅꯣ ꯈꯣꯠꯇꯅꯣꯅ ꯈꯔ ꯍꯪꯉꯦ꯫ ꯑꯗꯨ ꯈꯨꯝꯅꯤꯡꯒꯨꯝ ꯈꯨꯝꯅꯤꯡꯗꯒꯨꯝ ꯃꯤꯅꯀꯣ, "ꯀꯩꯒꯤꯅꯣ ꯅꯪ ꯑꯗꯨ ꯍꯪꯉꯤꯗꯤ ꯈꯣꯠꯂꯤꯗꯤꯅ?" ꯑꯗꯒꯤ ꯃꯤꯒꯤ ꯃꯃꯥ ꯃꯄꯥ ꯍꯥꯏꯕ ꯑꯃꯁꯨ ꯂꯩ, ꯃꯃꯥꯗꯨꯕꯨꯗꯤ ꯅꯨꯄꯤꯅꯤꯅ, ꯅꯨꯄꯤꯗꯨ ꯎꯁꯤꯠꯇꯕꯩ ꯋꯥꯗꯤ ꯅꯠꯇꯕ, ꯈꯔ ꯊꯦꯝꯅꯧꯗꯅ ꯄꯨꯛꯅꯤꯡꯗꯣ ꯁꯣꯟꯊꯔꯒ ꯍꯥꯏꯗꯣ, ꯃꯄꯥꯍꯣꯏ ꯑꯗꯩ ꯃꯕꯨꯡꯍꯣꯏ ꯀꯩꯍꯣꯏ ꯂꯩꯕꯅꯤ ꯀꯤꯖꯕꯗꯣꯀꯣ꯫ ꯖꯥꯠ ꯃꯥꯟꯅꯔꯒꯗꯤ ꯑꯃꯨꯛ ꯈꯔ ꯐꯕ, ꯖꯥꯠꯀ ꯃꯥꯟꯅꯗꯕꯅꯤꯅ, "ꯌꯥꯔꯦ, ꯌꯥꯔꯦ, ꯅꯪ ꯊꯣꯛꯈ꯭ꯔꯣ ꯈꯣꯠꯈ꯭ꯔꯣ, ꯅꯣꯏ ꯀꯩꯁꯨ ꯑꯣꯏꯁꯨ ꯑꯣꯏꯔꯣꯏꯗꯕꯗ ꯑꯗꯨꯃꯥꯏꯅ ꯇꯧꯒꯅꯨ ꯈꯣꯠꯀꯅꯨ, ꯃꯥ ꯃꯅꯦꯍꯣꯏꯗ ꯂꯩꯒꯦꯗꯤ ꯂꯩꯒꯦ" ꯍꯥꯏꯔꯕꯖꯥꯠꯅꯤ꯫ ꯑꯗꯩ ꯃꯥꯁꯦ ꯊꯣꯛꯂꯛꯑꯦ꯫ ꯊꯣꯛꯂꯛꯄꯗꯒꯤ ꯃꯥꯁꯦ ꯋꯥꯈꯜ ꯅꯨꯡꯉꯥꯏꯇꯦ, ꯆꯥꯗꯕꯤ ꯊꯛꯇꯕꯤ, ꯑꯁ, ꯃꯥꯁꯦ ꯄꯨꯔꯥ ꯃꯪꯉꯦ꯫ ꯃꯥꯁꯦ ꯀꯞꯄꯦꯕꯀꯣ ꯏꯕꯨꯡꯁꯦ꯫ ꯃꯥꯁꯦ ꯎꯄꯥꯏ ꯁꯨꯡꯂꯩ ꯂꯩꯇ꯭ꯔꯦ, ꯃꯥ ꯀꯞꯄ ꯅꯠꯇꯅ ꯎꯄꯥꯏ ꯂꯩꯇ꯭ꯔꯦ꯫ ꯃꯃꯥꯁꯦ ꯑꯃꯨꯛ ꯄꯥꯈꯠꯂꯦ꯫ "ꯀꯩꯗꯧꯔꯒꯦ ꯏꯆꯥ ꯇꯣꯝꯕ, ꯅꯪ ꯀꯩꯗꯧꯔꯒꯦ? ꯏꯆꯥ ꯀꯔꯤꯅ ꯅꯤꯡ ꯊꯨꯡꯗ꯭ꯔꯒꯦꯅ" ꯍꯥꯏ꯫ ꯑꯗꯒꯤ ꯋꯥꯔꯤꯁꯦ ꯃꯥꯁꯨ ꯈꯔ ꯁꯝꯂꯞꯄ ꯑꯃꯗꯤ ꯍꯥꯏꯔꯦ, ꯃꯥꯒ ꯅꯨꯡꯁꯤꯅꯕꯅꯤ ꯈꯣꯠꯄꯅꯦꯅ꯫ ꯃꯣꯏ ꯑꯍꯜ ꯃꯁꯦꯟꯁꯦ ꯁꯥꯎꯅꯗꯅ ꯈꯣꯠꯇꯅ ꯅꯨꯡꯉꯥꯏꯅꯗꯕꯗꯤ ꯂꯩꯇꯦ꯫ ꯑꯍꯜ ꯃꯁꯦꯟꯅ ꯀꯔꯤ ꯍꯥꯏꯅ ꯍꯥꯏꯅꯕꯅꯣꯗꯤ ꯈꯪꯗꯦ꯫ ꯑꯗꯩ ꯃꯃꯥꯁꯤꯅ, ꯏꯕꯨꯡꯁꯤꯒꯤ ꯃꯃꯥꯁꯤꯅ ꯏꯕꯨꯡꯁꯦ ꯊꯦꯝꯃꯦꯕ, "ꯑꯦ, ꯃꯥ ꯍꯧꯖꯤꯛꯇꯣ ꯑꯉꯥꯡꯁꯨ ꯑꯣꯏꯔꯤ, ꯑꯗꯩ ꯃꯥ 12ꯁꯨ ꯊꯥꯗ꯭ꯔꯤꯕꯅꯤꯅ, 12ꯇꯨꯗꯪ ꯊꯥꯍꯜꯂꯒ ꯅꯪꯒ ꯑꯃꯨꯛ ꯄꯥꯎ ꯐꯥꯎꯅꯅꯕꯅ ꯍꯥꯏꯕꯅꯤ ꯈꯣꯠꯄꯅꯤ꯫ ꯃꯣꯏ ꯃꯕꯨꯡꯁꯤꯡ ꯃꯄꯥꯁꯤꯡꯅ ꯁꯥꯎꯕꯒꯤꯅꯤ꯫ ꯍꯧꯖꯤꯛꯇꯤ ꯀꯩꯝ ꯍꯥꯏꯔꯨꯒꯤꯅꯨ, ꯆꯍꯤ ꯑꯃ ꯑꯅꯤ ꯉꯥꯏꯔꯣ, ꯑꯗꯨꯒ ꯑꯃꯨꯛ ꯄꯥꯎ ꯐꯥꯎꯅꯅꯕ, ꯑꯃꯨꯛ ꯊꯦꯡꯅꯅꯕꯅ" ꯍꯥꯏ꯫ ꯉꯁꯥꯏꯒꯤ ꯏꯃꯥ ꯃꯥꯗꯨꯗꯤ ꯃꯃꯥ ꯑꯣꯏꯒꯗꯧꯔꯕꯅꯤ ꯍꯥꯏꯕ ꯋꯥꯍꯩꯁꯤꯗꯤ ꯉꯝꯗꯕꯀꯣ꯫ ꯏꯕꯨꯡꯁꯤꯅ ꯃꯇꯝꯗ ꯁꯣꯏꯕ ꯍꯥꯏꯗꯣꯏꯔꯥ, ꯅꯠꯇ꯭ꯔꯥ ꯍꯥꯏꯕ ꯉꯝꯗꯕ ꯍꯥꯏꯗꯣꯏꯔꯥ, ꯃꯥꯁꯦ ꯉꯝꯗꯤ ꯉꯝꯗ꯭ꯔꯕꯀꯣ꯫ ꯑꯗꯩ ꯃꯥꯁꯦ ꯉꯥꯏꯔꯦ, ꯉꯥꯏꯕ ꯋꯥꯗꯤ ꯋꯥꯔꯦ꯫ ꯑꯗꯨ ꯋꯥꯔꯒꯁꯨ ꯉꯥꯏꯍꯥꯛ ꯑꯃꯨꯛ ꯂꯥꯡꯊꯣꯛꯄ, ꯋꯥꯔꯒꯁꯨ ꯉꯥꯏꯍꯥꯛ ꯑꯃꯨꯛ ꯂꯥꯡꯊꯣꯛꯄ, ꯃꯃꯥꯟꯅꯕꯁꯤꯡ ꯑꯃꯨꯛ ꯄꯨꯟꯕ, ꯑꯇꯣꯞꯄ ꯅꯨꯄꯤ ꯑꯃꯨꯛ ꯀꯣꯏꯔ ꯋꯥꯔꯤ ꯁꯥꯟꯅꯕ ꯈꯣꯠꯄ ꯇꯧꯋꯦ꯫ ꯈꯦꯠꯅꯕꯁꯦ ꯑꯗꯨꯛꯀꯤ ꯃꯇꯤꯛ ꯈꯦꯠꯅꯩ ꯍꯥꯏ꯫ ꯑꯇꯣꯞꯄ ꯅꯨꯄꯤꯁꯦ ꯃꯥ ꯃꯌꯥꯝ ꯊꯦꯡꯅꯔꯒꯁꯨ, ꯀꯣꯏꯅꯔꯒꯁꯨ ꯕꯤꯠꯁꯦ ꯁꯨꯡꯂꯩ ꯂꯩꯇꯕꯗꯣ, ꯃꯉꯣꯟꯗ ꯁꯨꯡꯂꯩ ꯍꯦꯛ ꯂꯩꯇꯕꯗꯣ꯫ ꯃꯥꯁꯦ ꯄꯨꯔꯥ ꯉꯥꯎꯔꯒ ꯆꯠꯄ ꯇꯥꯔꯦꯅ ꯃꯥꯁꯦ ꯍꯤꯗꯥꯛꯁꯦ ꯐꯣꯡꯅ ꯊꯛꯀꯠꯂꯛꯑꯝꯅꯦꯕ ꯃꯃꯥꯏ ꯃꯃꯥꯡꯗ ꯃꯥꯁꯦ꯫ ꯍꯥꯏꯗꯤ ꯃꯃꯥꯏ ꯃꯃꯥꯡꯗ ꯑꯗꯨꯝ ꯊꯥꯡꯒꯠꯂ ꯊꯛꯑꯦ ꯍꯥꯏꯕ ꯅꯠꯇꯕ, ꯍꯤꯗꯥꯛꯁꯦ ꯉꯥꯎꯔꯒ ꯐꯣꯡꯅ ꯑꯗꯨꯝ ꯆꯪꯉꯕꯅꯦꯕ꯫ ꯄꯨꯔꯥ ꯉꯥꯎꯔꯦ ꯃꯥꯁꯦ, ꯃꯊꯟꯇ ꯀꯥꯗ ꯆꯪꯁꯤꯜꯂꯒ ꯀꯞꯄꯤ ꯈꯣꯠꯄꯤꯁꯦ ꯌꯥꯝ ꯇꯧꯋꯦ꯫ ꯃꯃꯥꯁꯤꯅ ꯃꯥꯁꯦ ꯄꯥꯈꯠꯇꯅ ꯃꯄꯥꯒ ꯋꯥꯔꯤ ꯁꯥꯟꯅꯔꯦ꯫ ꯃꯄꯥꯁꯤꯅꯁꯨ ꯍꯜꯂꯛꯑꯒ ꯍꯦꯛꯇ ꯃꯃꯥꯁꯤꯗ ꯌꯥꯝ ꯊꯤꯅ ꯆꯩ ꯍꯥꯏ꯫ ꯃꯆꯥꯅꯨꯄꯥꯁꯦ ꯑꯃꯈꯛꯇꯅꯤ, ꯃꯥꯡꯕ ꯇꯥꯔꯦ ꯈꯣꯠꯄ ꯇꯥꯔꯦꯅ꯫ ꯑꯗꯩ ꯃꯥꯁꯦ ꯃꯆꯦꯒꯤ ꯃꯅꯥꯛꯇ ꯊꯥꯖꯤꯜꯂꯦꯀꯣ, ꯑꯥꯎꯠꯁꯥꯏꯗꯇ ꯃꯆꯦꯒ ꯄꯨꯟꯅ ꯂꯩꯃꯤꯟꯅꯔꯦ, ꯂꯥꯏꯔꯤꯛ ꯇꯝꯃꯦꯀꯣ꯫ ꯂꯥꯏꯔꯤꯛꯇ ꯐꯖꯅ ꯑꯗꯨꯝ ꯍꯣꯠꯅꯔꯦ꯫ ꯃꯥꯅ ꯅꯨꯄꯤꯗꯨꯗ ꯀꯌꯥ ꯊꯋꯥꯏ ꯌꯥꯎꯗꯕꯅ, ꯃꯥ ꯇꯁꯦꯡꯅ ꯑꯥꯎꯠꯁꯥꯏꯗꯇ ꯂꯩꯕꯗꯣ ꯉꯥꯎꯒꯦꯗꯤ ꯐꯖꯅ ꯉꯥꯎꯕ ꯌꯥꯏ, ꯂꯥꯡꯒꯦꯁꯨ ꯐꯖꯅ ꯂꯥꯡꯕ ꯌꯥꯏ꯫ FBꯗ ꯀꯩꯗꯀꯣ ꯊꯤꯕ ꯌꯥꯕꯗꯤ ꯊꯤꯌꯦꯕ ꯃꯥꯅ, ꯃꯥꯒꯤ ꯅꯨꯡꯁꯤꯕꯤꯁꯦ ꯁꯨꯡꯐꯪ ꯐꯪꯗꯕ꯫ ꯀꯗꯥꯏꯗꯕꯨ ꯀꯃꯥꯏꯅ ꯂꯣꯠꯍꯟꯈ꯭ꯔꯤꯅꯣꯁꯦ ꯈꯪꯗꯕ꯫ ꯑꯗ ꯏꯕꯨꯡꯁꯤꯅ ꯑꯃꯨꯛꯃꯨꯛꯁꯨ ꯋꯥꯔꯧꯋꯦ꯫ "ꯅꯪꯅ ꯑꯩ ꯅꯨꯡꯁꯤꯔꯗꯤ ꯅꯪꯅ ꯑꯩꯁꯦ ꯊꯤꯔꯛꯀꯗꯕꯅꯤ꯫ ꯑꯩꯅ ꯅꯪ ꯊꯤꯔꯤ ꯁꯨꯃꯥꯏꯅ ꯅꯪꯅ ꯑꯩ ꯊꯤꯔꯗꯤ ꯑꯩ ꯀꯩꯗꯧꯕꯒꯤ, ꯍꯥꯏꯗꯤ ꯏꯕꯥꯅꯤ ꯀꯩꯗꯧꯕꯩ ꯊꯦꯡꯅꯔꯣꯏꯗꯣꯏꯅꯣ? ꯑꯩꯁꯦ ꯀꯩꯗꯧꯕꯩ ꯅꯪꯅ ꯊꯤꯕ ꯐꯪꯉꯣꯏꯗꯣꯏꯅꯣ? ꯑꯩꯒꯤ ꯃꯤꯡ ꯈꯪꯗꯕꯁꯨ ꯅꯠꯇꯦ꯫ ꯅꯪꯅ ꯑꯩꯉꯣꯟꯗꯒꯤ ꯂꯣꯠꯀꯦ ꯌꯥꯎꯅ ꯂꯣꯠꯄ ꯅꯠꯇ꯭ꯔꯣ? ꯅꯪꯅꯗꯤ ꯉꯝꯃꯒ ꯑꯩ ꯀꯩꯗꯧꯕꯩ ꯉꯝꯃꯣꯏꯗꯣꯏꯅꯣ?" ꯀꯥꯏ ꯏꯕꯨꯡꯁꯦ ꯃꯥ ꯁꯥꯎꯋꯦ ꯑꯃꯨꯛꯁꯨ ꯍꯥꯏ꯫ "ꯐꯔꯁꯨ ꯐꯠꯇ꯭ꯔꯁꯨ ꯅꯪ ꯃꯃꯥ ꯑꯃ ꯑꯣꯏꯗꯣꯔꯕꯅꯤ꯫ ꯏꯕꯥꯅꯤ ꯑꯗꯨꯛ ꯐꯖꯅ ꯍꯥꯏꯅꯈ꯭ꯔꯒ ꯋꯥꯈꯜ ꯂꯦꯞꯇꯕꯤ ꯈꯣꯠꯇꯕꯤ" ꯀꯥꯏ꯫ ꯃꯊꯪ ꯑꯣꯏꯅ ꯍꯟꯖꯟ ꯍꯟꯖꯟ ꯀꯌꯥ ꯑꯃꯁꯨ ꯆꯩꯖꯈꯤꯀꯣ꯫ ꯑꯗꯨꯕꯨ ꯑꯗꯨꯝ ꯊꯦꯡꯅꯈꯤꯗ꯭ꯔꯦ꯫ ꯃꯇꯝꯒꯤ ꯈꯣꯡꯆꯠꯇꯤ ꯑꯗꯨꯝ ꯂꯦꯞꯄ ꯂꯩꯇꯅ ꯆꯠꯂꯤ꯫ ꯏꯕꯨꯡꯁꯨ ꯃꯇꯝꯒꯤ ꯑꯑꯣꯟꯕ ꯃꯌꯥꯝꯁꯤꯗ ꯌꯥꯎꯔꯦꯀꯣ, ꯎꯄꯥꯏ ꯂꯩꯇꯦ꯫ ꯌꯨꯝ ꯄꯥꯟꯕꯒꯤ ꯆꯍꯤ ꯃꯇꯥꯡ ꯌꯧꯔꯛꯑꯦ꯫ ꯃꯃꯥ ꯃꯄꯥꯅ ꯁꯤꯟꯕꯤꯕ ꯁꯥꯕꯤꯕꯗꯨ ꯃꯥꯁꯨ ꯑꯗꯨꯝ ꯌꯥꯔꯦ꯫ ꯑꯉꯥꯡ ꯌꯥꯎꯔꯦꯀꯣ, ꯃꯆꯥꯁꯤꯡ ꯆꯥꯎꯔꯦ꯫ ꯑꯗꯨꯕꯨ ꯊꯃꯣꯏꯗ ꯇꯥꯈꯤꯕ ꯅꯨꯡꯁꯤꯕꯗꯣ ꯑꯗꯨꯃꯗꯤ ꯀꯥꯎꯕ ꯂꯩꯇꯦ꯫ ꯑꯗꯨꯕꯨ ꯑꯁꯨꯛ ꯀꯨꯏꯔꯕꯀꯣ, ꯆꯍꯤ ꯌꯥꯝ ꯌꯥꯝꯃꯦꯗꯅ, ꯆꯍꯤ 17, 18 ꯑꯣꯏꯗꯣꯏꯔꯥ, ꯆꯍꯤ 15, 16 ꯁ꯭ꯋꯥꯏꯃꯨꯛꯇꯤ ꯑꯣꯏꯔꯝꯃꯅꯤ ꯃꯣꯏ ꯑꯅꯤꯁꯦ꯫ ꯁꯤ ꯌꯧꯔꯕ ꯆꯍꯤꯁꯤ ꯐꯥꯎꯕꯗ ꯅꯣꯡꯃꯇꯪ ꯑꯣꯏꯔꯕꯁꯨ ꯄꯤꯛꯈ꯭ꯔꯕ ꯃꯅꯤꯄꯨꯔꯁꯦ ꯊꯦꯡꯅꯕ ꯌꯥꯏ ꯁꯤꯅꯤꯗ꯫ ꯃꯅꯤꯄꯨꯔꯁꯦ ꯄꯪꯆꯥꯎꯗꯤ ꯆꯥꯎꯗꯦ, ꯑꯗꯣ ꯀꯌꯥꯃꯨꯛ ꯌꯥꯝꯅ ꯆꯥꯎꯔꯕꯖꯥꯠꯅꯣ ꯅꯣꯡꯇꯐꯥꯎ ꯊꯦꯡꯅꯗ꯭ꯔꯤꯁꯤꯕꯣ ꯍꯥꯏꯅ ꯈꯟꯕ꯫ ꯑꯃꯨꯛ ꯑꯃꯨꯛ ꯃꯄꯥꯎꯁꯦ ꯌꯥꯝ ꯁꯥꯊꯤ ꯁꯥꯊꯤꯅ ꯇꯥꯅꯤꯡꯉꯛꯄ ꯌꯥꯎꯏ ꯍꯥꯏ꯫ ꯑꯍꯤꯡꯗꯒ ꯊꯣꯛꯑꯒ ꯑꯉꯥꯡ ꯃꯆꯥꯗꯧꯅꯀꯣ, ꯃꯆꯥ ꯆꯥꯎꯔꯛꯑꯕ, ꯄꯥꯈꯪ ꯂꯩꯁꯥꯕꯤ ꯄꯨꯡꯀꯛ ꯄꯨꯡꯀꯛ ꯐꯥꯔꯛꯑꯕꯀꯣ, ꯏꯕꯨꯡꯁꯦ ꯁꯤ ꯐꯥꯎꯗ ꯃꯥꯁꯦ ꯑꯍꯤꯡꯁꯤꯗ ꯊꯣꯛꯑꯒ ꯑꯃꯨꯛ ꯑꯃꯨꯛ ꯀꯞꯄꯦ ꯍꯥꯏꯕ꯫ ꯊꯃꯣꯏꯁꯦ ꯑꯁꯨꯛ ꯋꯥꯍꯟꯕ, ꯊꯃꯣꯏꯁꯦ ꯑꯁꯨꯛ ꯂꯩꯇꯥꯍꯟꯗꯕꯁꯦ ꯅꯪꯕꯨ ꯀꯃꯥꯏ ꯂꯦꯜꯂꯤꯒꯦꯅ꯫ ꯅꯪꯁꯦ ꯑꯃꯨꯛꯇꯪ ꯎꯖꯔꯒꯗꯤ ꯅꯪꯅꯦ ꯅꯨꯡꯉꯥꯏꯅ ꯑꯩꯉꯣꯟꯗꯒꯤ ꯁꯔꯨꯛ 100 100 ꯍꯦꯟꯅ ꯅꯨꯡꯉꯥꯏꯅ ꯂꯩꯕ ꯑꯣꯏꯌꯣ꯫ ꯑꯗꯣ ꯑꯃꯨꯛꯇꯪ ꯎꯖꯔꯒꯗꯤ ꯅꯪꯁꯦ, ꯅꯪꯒꯤ ꯃꯥꯏꯊꯣꯡꯗꯣ ꯑꯩꯁꯦ ꯍꯟꯗꯛ ꯃꯄꯣꯛꯁꯤꯒꯤ ꯄꯣꯛꯄꯒꯤ ꯃꯍꯩ ꯌꯥꯜꯂꯦꯅ ꯈꯟꯖꯕꯗꯣ, ꯊꯤꯕ ꯁꯨꯛꯐꯪ ꯐꯪꯈꯤꯗꯕꯒꯤ꯫ ꯁꯨꯃꯥꯏꯅ ꯅꯤꯡꯁꯤꯡꯉꯒ ꯑꯃꯨꯛ ꯑꯃꯨꯛ ꯄꯦꯟꯅ ꯄꯦꯟꯅ ꯀꯞꯄꯦ ꯍꯥꯏ꯫ ꯑꯗꯨꯒ ꯁꯥꯎꯅꯤꯡꯕ ꯃꯇꯝꯗꯗꯤ ꯑꯃꯨꯛ ꯑꯃꯨꯛ ꯄꯦꯟꯅ ꯄꯦꯟꯅ ꯁꯥꯎꯕꯁꯨ ꯌꯥꯎꯏ ꯍꯥꯏ꯫ ꯁꯤꯅꯤ ꯉꯁꯤꯒꯤ ꯏꯕꯨꯡꯒꯤ ꯋꯥꯔꯤꯁꯦ꯫ ꯏꯟꯈꯠꯂꯛꯄ ꯃꯇꯝꯗꯀꯣ, ꯖꯥꯠ ꯃꯥꯟꯅꯗꯕ ꯃꯁꯦꯟ ꯑꯣꯏꯔꯁꯨ ꯊꯃꯣꯏ ꯊꯃꯣꯏꯅꯕꯨ ꯁꯦꯡꯅꯈ꯭ꯔꯗꯤ, ꯊꯃꯣꯏꯗ ꯑꯁꯦꯡꯕ ꯅꯨꯡꯁꯤꯕꯗꯣ ꯇꯥꯈ꯭ꯔꯗꯤ ꯀꯥꯎꯕ ꯉꯝꯗꯦ ꯍꯥꯏ꯫ ꯐꯔꯦ, ꯑꯩ ꯋꯥꯔꯤꯁꯦ ꯉꯁꯤꯒꯤꯗꯤ ꯁꯤꯗ ꯂꯣꯏꯁꯤꯟꯖꯔꯒꯦ꯫ ꯁꯣꯏꯈꯤ ꯂꯥꯟꯈꯤꯕ ꯌꯥꯎꯔꯕꯁꯨ ꯃꯌꯥꯝꯗ ꯉꯥꯛꯄꯤꯌꯨ ꯍꯥꯏꯕ ꯋꯥꯐꯝ ꯊꯝꯖꯔꯤ꯫